ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯃꯥꯏꯕꯒꯤ ꯃꯣꯡꯐꯝ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯥꯏꯕꯒꯤ ꯃꯣꯡꯐꯝ ꯃꯇꯝꯁꯦ ꯑꯌꯨꯛꯀꯤ ꯃꯇꯝꯅꯤ ꯅꯣꯡꯁꯨ ꯀꯟꯅ ꯇꯥꯔꯤꯕ ꯈꯥꯛꯄ ꯂꯥꯎꯕꯁꯨ ꯂꯦꯞꯇꯦ ꯂꯣꯀꯦꯁꯣꯔꯗꯣ ꯌꯥꯝꯅ ꯇꯟꯅ ꯐꯃꯨꯡꯗꯒꯤ ꯍꯧꯒꯠꯂꯛꯏ ꯂꯣꯀꯦꯁꯣꯔꯅ ꯃꯆꯤꯟꯗꯁꯨ ꯁꯣꯜꯂꯤ ꯀꯔꯤꯅꯣ ꯇꯧꯔꯤꯕꯁꯤꯅ ꯅꯣꯡꯁꯤꯅ ꯃꯔꯣꯜ ꯑꯃ ꯑꯩꯅꯕꯨ ꯊꯕꯛ ꯆꯠꯊꯣꯛꯀꯦꯅ ꯈꯜꯂꯕ ꯅꯣꯡꯁꯤ ꯑꯗꯨꯝ ꯇꯥꯔꯗꯕꯅꯤ ꯂꯣꯀꯦꯁꯣꯔꯅ ꯏꯁꯧ ꯂꯥꯡꯕꯗꯨꯗ ꯃꯍꯥꯛꯀꯤ ꯅꯨꯄꯤ ꯆꯦꯟꯁꯤꯜꯂꯛꯂꯒ ꯀꯩꯗꯧꯔꯦ ꯍꯥꯏꯕꯅꯣ ꯃꯁꯤꯒꯤ ꯃꯅꯥ ꯄꯪꯕꯤꯁꯤ ꯑꯃꯨꯛ ꯍꯧꯔꯛꯂꯦꯅꯦ ꯑꯩꯅꯦ ꯏꯔꯨꯖ ꯃꯥꯏꯊꯖꯔꯒꯅꯦ ꯊꯕꯛ ꯆꯠꯀꯗꯧꯔꯤꯕꯅꯤ इसिंग माइसिंगदो खरा साहलु मागी नुपीदी लोकेशोरना हारिबदो तादबनिना हो करिनो हारिदुबो नुसागा अमता सातीसे इहे से इसिंगदो चफुदो सि थांगतबा से दुका से लोनबा पुरुंग ज्वा हाइदाबा खंगेदना हो अदुमाइ ngसाइना हायु याद्रो लोकेशोरगी नुपीदो हरा मोजेन थोकी लोकेशोरना मतौवसी जुए नुसीरी तौरिसी अꯩꯅ ꯍꯟꯗꯛ ꯄꯥꯏꯈꯠꯂꯤꯕ ꯊꯕꯛ ꯑꯁꯤꯅ ꯃꯥꯏ ꯄꯥꯛꯂꯕꯗꯤ ꯃꯥꯒꯤ ꯁꯅꯥꯝꯇꯪꯗꯤ ꯁꯥꯕꯤꯒꯦꯁꯦ ꯀꯝꯗꯧꯔꯤꯗꯅꯣ ꯃꯗꯨꯒꯤ ꯒꯣꯄꯥꯜ ꯍꯥꯏꯕ ꯊꯦꯡꯒꯟꯈ꯭ꯔꯕꯗꯨꯅ ꯃꯔꯣꯜ ꯑꯃ ꯊꯕꯛ ꯑꯃꯇꯪ ꯆꯠꯁꯦ ꯍꯥꯏꯕꯁꯤꯗ ꯃꯥꯗꯤ ꯍꯦꯛ ꯉꯥꯏꯅꯕꯗꯅꯦ ꯅꯨꯃꯤꯠ 334 ꯍꯧꯖꯤꯟꯒꯗꯧꯔꯤꯕꯅꯤ ꯉꯥꯡꯗꯨꯅ ꯍꯧꯒꯠꯂꯛꯂꯒ ꯃꯄꯥꯟ ꯊꯣꯛꯂꯛꯏ ꯏꯁꯧꯅ ꯆꯔꯥ ꯋꯥꯟꯕꯅ ꯀꯔꯤꯅꯣ ꯈꯪꯗꯦ ꯃꯇꯦꯡ ꯑꯣꯏꯅꯕ ꯍꯥꯏꯗꯨꯅ ꯃꯈꯣꯏꯗ ꯂꯣꯏꯕ ꯍꯧꯗꯣꯡ ꯑꯗꯣ ꯃꯥꯡꯒꯣꯜꯗ ꯐꯝꯂꯒ ꯃꯔꯩꯅ ꯂꯦꯛꯇꯨꯅ ꯅꯣꯡ ꯇꯥꯕꯗꯨ ꯌꯦꯡꯗꯨꯅ ꯂꯩꯔꯝꯂꯦ मतम मरद लोकेशोरना इहे तौरेदो थबक अमतंग जथोके हारबदे मच्ची के हौदोंग से लेरमदौनी असुमन कोइतान हेक तानखी नोंग मरक अदुदा हौदोंग दो कान युमथंगनबगी युमदु जोंगनब चेनखी लोकेशोरना लाक्त्रबदि भदौने मसिगे हौदोंग असे लेकाइगे हौदोंग चाबा पखंग मचा खर लेबदु सुने मसि फारगा ताथोकीगे हाइदिने इखुदमकने हेक पिबदु सुन नुंगाइतबा तौरिसि ngang अमुक चंगसेलई मागी नुपीदा इसिंग सारबरा हाइदुना हंगी मागी नुपीना सारे हाइदुना मखुट अदुना लुपगे येंगी लुम्फु सारंबदुदा लोकेशोरना इमाई पेमा लाइरेंबिनी हे नंगदी अइना हाइरमना हौजिकता इसिंग लुंखिबदुसु हौजिकतनी बुंगेता सारगा लेरमी कदाई ताबलो पाइरगा थांगदै मागी नुपीना नकुतु साद्रो हाइजुपदा लोकेशोरना कदाइदगी साबनोदा नुंगदंगदै हेना कल्लब खुदनी अदुम थांगतोख्रे फदी मचेलमना मपान अदु यसल्लगा नोंगमरक अदुदा जोम चाइथदुना इसिंग साबदुना इरुजरबा बतुंग लोकेशोरदो मफी लोइसल्ली मागे नुपीना कदाइ चक्कदोरिबनो हाइदुना हंगलकबा अदुदा लोकेशोरना हाइगतुना खुमी तबना ngang तादबैनिको मरदगिदि लोकेशोरना फरे निंथिना लेरमु नचागा याउद्रा इबी मनंगबो हाइरमलगा चटखिबदुदा चाखा पुरनु हाइबोइनिंगदरा होय हाइदुना लेहौरी सोमदना लोकेशोरदो अदुम लाकपना गोपाल की मयुम जौसल्लकले मतम मरुदा गोपाल सु सातिलम तुपलगा बुट तोलगा थोलकपदुदा लोकेशोरना आई पाइपा मजी थोक थोलैनि आइदि ngangugeदना लाकलिबनि असुमना हाइरगा गोपाल के मनाका जंगसल्लगा कमाई तौबनो थबकतुबो चटसे हाइब्रो चकुमसे हाइब्रो नोंगनगा तारे तनबु तल्लेदा आइदि गोपाल इंग तपना हेरा सत्रबदी करिनोनी लाकनेदना हाइना खरगा सत्रबदी इबानीदनीने मांगजगदबा लोकेशोरना ओ फरसे आइसु चटकेन थोलकलिबनी अदुक नोंगोंदा हंगबगी वानी चलसे लाओ असुमना मरुप अनीदो हौनरदुना मखोना चटके खल्लिबा थबक अदुगी मफम मदुदा लाकली लंबीदा चटना लोकेशोरना हंदककी थबक असिमदी दाव यागदबा माली करिगुम मसिदगा दाव याद्रबदिने आइदि हंदा मुक्ति सोंचा चलरोय हेरा अइखोइन असुकुइना होनरकपदा ngasi फावबदा करम थबकपु दाव याबा यावख्रबगी दाव याददना लेरबा पुंसी सिदाना नमुक दाव याबा मुक पामलिब्रो अइखोइनिगिने अइखोइनिगी दाव याबा हाइरगति माइथीबसिना दाव याबा ओइरबनी अदुना अदुम माइथी दौ लेरबनी अदु हंगबा हौनैगेदु हंगबा चलिबा हाइदुनी होइने अदुबुदि चुम्बा
ꯑꯩꯅ ꯍꯦꯛ ꯄꯥꯝꯖꯔꯤꯕꯗꯨꯅ ꯄꯩꯁꯥ ꯅꯨꯡꯁꯥꯗꯣ ꯈꯔ ꯍꯦꯛ ꯊꯣꯛꯂꯕꯗꯤ ꯅꯨꯄꯤ ꯑꯉꯥꯡ ꯂꯩꯔꯤꯕꯁꯤꯡꯁꯤꯒꯤ ꯀꯩꯅꯣꯝꯇꯪ ꯁꯥꯕꯤꯕ ꯂꯦꯞꯄꯤꯕ ꯌꯥꯏꯗꯅ ꯍꯦꯔꯥ ꯅꯪꯒꯤꯗꯤ ꯅꯆꯥ ꯑꯃꯅ ꯁꯨꯝ ꯂꯩꯗꯅ ꯃꯣꯏꯒꯤ ꯂꯦꯞꯁꯟꯕꯅꯦ ꯍꯥꯏꯕꯁꯨ ꯅꯠꯇ꯭ꯔꯕꯗꯨꯕꯣ ꯀꯔꯤ ꯀꯥꯟꯅꯅꯕ ꯅꯇꯩ ꯅꯅꯥꯎ ꯈꯛꯇꯗꯨꯕꯨ ꯍꯥꯎ ꯆꯥꯊꯣꯛꯎ ꯀꯩꯅꯣ ꯏꯇꯩ ꯏꯅꯥꯎꯈꯛ ꯂꯩꯕ ꯑꯉꯥꯡ ꯌꯣꯛꯅꯗꯕ ꯑꯩꯈꯣꯏꯒꯤꯗꯤ ꯂꯥꯏꯅ ꯁꯔꯒꯗꯒꯤ ꯕꯟꯗꯜꯗꯣ ꯇꯣꯞ ꯊꯥꯗꯔꯛꯄ ꯑꯣꯏꯔꯕꯗꯤꯅꯦ ꯑꯩꯈꯣꯏꯁꯨ ꯀꯩꯗꯧꯕꯩ ꯊꯕꯛ ꯁꯨꯖꯔꯨꯗꯨꯒꯤ ꯑꯍꯥꯎꯕ ꯀꯥꯏꯗꯣ ꯆꯥꯅꯤꯡꯉꯤꯕꯅꯤ ꯐꯖꯕ ꯀꯥꯏꯗꯣ ꯌꯦꯡꯅꯤꯡꯉꯤ ꯄꯣꯠꯅꯤꯅꯦ ꯊꯥꯗꯔꯛꯇ꯭ꯔꯕꯗꯤ ꯀꯔꯤ ꯎꯄꯥꯏ ꯂꯩ ꯑꯦꯔꯥ ꯊꯥꯗꯔꯛꯏꯅꯤ ꯏꯇꯥꯎ ꯑꯩꯈꯣꯏꯅ ꯁꯤꯗꯩꯁꯤꯗ ꯄꯩꯁꯥ ꯄꯥꯏꯔꯤꯕ ꯏꯅꯥ ꯀꯩꯔꯥ ꯈꯨꯜꯂꯤꯕ ꯃꯟꯇ꯭ꯔꯤ ꯃꯟꯗꯣꯟ ꯑꯣꯏꯔꯤꯕ ꯑꯣꯐꯤꯁꯥꯔ ꯑꯣꯏꯔꯤꯕ ꯁꯥꯍꯦꯕꯁꯤꯡ ꯑꯣꯏꯔꯤꯕꯁꯤ ꯁꯔꯒꯗꯒꯤ ꯇꯣꯞ ꯊꯥꯗꯔꯛꯏꯕꯅꯤ ꯏꯇꯥꯎ ꯀꯔꯤꯅꯣꯅꯦ ꯏꯇꯥꯎꯅ ꯍꯥꯏꯔꯤꯕ ꯄꯔꯃꯥꯟꯗꯨꯕꯣ ꯑꯩꯃ ꯒ꯭ꯌꯥꯟ ꯇꯥꯗꯦ ꯍꯦꯔꯥ ꯏꯇꯥꯎ ꯁꯔꯒꯗ ꯃꯈꯨꯜ ꯃꯆꯥ ꯑꯃ ꯍꯨꯠꯈ꯭ꯔ ꯂꯣꯏꯔꯦ ꯑꯗꯨꯅ ꯀꯔꯤꯒꯨꯝꯕꯗ ꯂꯥꯎꯅ ꯍꯨꯠꯄ ꯃꯤꯅ ꯄꯩꯁꯥꯁꯤ ꯖꯣꯔꯣ ꯍꯦꯛꯇ ꯊꯥꯗꯔꯛꯇꯅ ꯏꯅꯥ ꯍꯦꯛꯇ ꯕꯪ ꯈꯨꯟꯒꯗꯧꯔꯤꯕꯅꯤ ꯀꯅꯥꯒꯨꯝꯕꯅ ꯍꯨꯠꯄꯗ ꯈꯤꯇꯪ ꯄꯤꯛꯇꯛꯅ ꯍꯨꯠꯇꯅ ꯗ꯭ꯔꯣꯞ ꯇꯥꯔꯛꯇꯅ ꯅꯨꯡꯉꯥꯏꯕ꯭ꯔꯥ ꯅꯨꯡꯉꯥꯏꯇ ꯋꯥꯕ꯭ꯔꯥ ꯋꯥꯗ ꯃꯔꯛꯇ ꯂꯩꯔꯤꯕꯅꯤ ꯍꯨꯠꯄ ꯍꯩꯇꯕ ꯀꯥꯡꯕꯨꯗꯨꯅ ꯃꯣꯏ ꯑꯗꯨꯝ ꯂꯥꯏꯔꯔꯦ ꯑꯗꯨꯒ ꯑꯩꯈꯣꯏꯅ ꯀꯩꯗꯧꯔꯕ ꯑꯩꯈꯣꯏꯅ ꯍꯨꯠꯆꯕ ꯑꯗꯨꯕు ꯄꯩꯁా ꯂꯩꯕ ꯃꯐꯝ ꯇꯥꯗꯕꯗꯒꯤ ꯄꯩꯁా ꯇꯥꯔꯛꯇꯕ ꯊꯕꯛ ꯁꯨꯅ ꯅꯨꯡꯉꯥꯏꯇꯕ ꯀꯥꯡꯕꯨ ꯑꯁꯤꯅꯤ ꯍꯨꯠꯂꯒ ꯃꯈꯨꯜ ꯁꯣꯏꯕꯗꯒꯤ ꯄꯩꯁꯥ ꯇꯥꯔꯛꯇꯕ ꯍꯥꯏꯁꯤ ꯌꯥꯏ ꯏꯇꯥꯎ ꯅꯪꯒꯤ ꯄ꯭ꯔꯃꯥꯟꯗꯣ ꯌꯧꯕꯨ ꯌꯧꯁꯜꯂꯛꯑꯦ ꯃꯣꯏꯒꯤ ꯏꯃꯨꯡꯁꯤꯕꯨ ꯃꯤꯕꯨ ꯂꯩꯕ ꯏꯎ ꯎꯗꯦꯗ ꯒꯣꯄꯥꯜꯅ ꯉꯥꯏꯈꯣ ꯑꯩ ꯀꯧꯔꯒ ꯍꯪꯒꯦ ꯍꯦꯔꯥ ꯊꯣꯡꯒꯥꯜꯗꯩ ꯀꯧꯔꯦ ꯅꯪꯁꯨ ꯌꯥꯔꯔꯣꯏ ꯁꯨꯃꯥꯡ ꯐꯥꯎꯗꯪꯗꯤ ꯆꯪꯉꯨꯁꯤ ꯅꯣꯡꯒ ꯇꯥꯕꯁꯤꯗ ꯇꯣꯛꯑꯁꯤꯔꯥ ꯈꯜꯂꯤꯕ ꯆꯪꯁꯤ ꯂꯣꯀꯦꯁꯣꯔ ꯑꯃꯗꯤ ꯒꯣꯄꯥꯜ ꯁꯥꯇꯤꯜ ꯑꯃꯃꯝ ꯇꯨꯡꯗ ꯃꯥꯡꯗ ꯆꯪꯂꯛꯏ ꯋꯥꯔꯤꯁꯨ ꯂꯦꯞꯇꯦ ꯁꯥꯟꯅꯔꯤꯕꯗꯨ ꯃꯣꯏꯒꯤ ꯁꯨꯃꯥꯡꯁꯤꯗꯤ ꯄꯦꯠꯂꯤ ꯃꯣꯏꯒꯤ ꯂꯝꯕꯤꯁꯤꯗꯤ ꯅꯥꯄꯤ ꯁꯣꯡꯉꯤ ꯍꯥꯏꯗꯠꯀꯦꯁꯨ ꯍꯥꯏꯗꯦ ꯀꯥꯐꯩ ꯃꯀꯣꯜ ꯁꯥꯔꯤ ꯃꯥꯜꯂꯦ ꯐꯥꯝ ꯇꯧꯔꯤ ꯃꯥꯜꯂꯦ ꯑꯃꯨꯛꯇꯣꯏꯕ ꯉꯥꯡꯅꯔꯤꯕ ꯉꯥꯡꯅ ꯑꯁꯨꯝ ꯆꯪꯂꯛꯄꯅ ꯂꯣꯀꯦꯁꯣꯔ ꯑꯃꯗꯤ ꯒꯣꯄꯥꯜ ꯃꯈꯣꯏ ꯑꯅꯤꯗꯣ ꯅꯤꯃꯥꯏ ꯆꯥꯟꯒꯤ ꯁꯨꯃꯥꯡ ꯌꯧꯁꯜꯂꯛꯂꯦ ꯃꯇꯝ ꯑꯗꯨꯗ ꯂꯣꯀꯦꯁꯣꯔꯅ ꯑꯩꯅ ꯀꯧꯔꯗꯤ ꯅꯤꯃꯥꯏ ꯆꯥꯟꯗꯣ ꯈꯪꯕꯣꯏ ꯂꯥꯛꯄꯣꯏ ꯆꯦꯟꯊꯣꯔꯛꯂꯅꯤ ꯊꯣꯛꯂꯛꯇꯕꯁꯨ ꯌꯥꯏ ꯑꯩꯒꯤ ꯈꯣꯟꯖꯥꯎꯁꯤꯒ ꯑꯗꯣ ꯅꯪꯒꯤ ꯏꯪ ꯇꯞꯄ ꯈꯣꯟꯖꯦꯜꯗꯨꯅ ꯑꯃꯨꯛꯇ ꯀꯧꯁꯦ ꯒꯣꯄꯥꯜꯅ ꯂꯣꯀꯦꯁꯣꯔꯗ ꯌꯦꯡꯂꯒ ꯍꯣꯏꯅꯦ ꯑꯩꯁꯨ ꯈꯜꯂꯝꯂꯤꯕꯅꯤ ꯅꯪꯒꯤ ꯍꯧꯅꯕꯤ ꯎꯔꯥꯎ ꯊꯔꯥꯎ ꯂꯥꯎꯕꯗꯨ ꯑꯣꯏꯔꯗꯤ ꯀꯤꯗꯅ ꯊꯣꯛꯂꯛꯇꯕꯁꯨ ꯌꯥꯏ ꯑꯩ ꯀꯧꯒꯦꯁꯦ ꯑꯣꯖꯥ ꯅꯤꯃꯥꯏ ꯆꯥꯟ ꯂꯩꯕꯤꯗꯕ꯭ꯔꯣ ꯃꯇꯝ ꯑꯗꯨꯗ ꯀꯅꯥꯁꯨ ꯈꯨꯝꯂꯛꯇꯦ ꯂꯣꯀꯦꯁꯣꯔꯅ ꯌꯥꯔꯔꯣꯏꯗ ꯅꯪꯒꯤ ꯈꯨꯀꯧꯗꯨꯗꯤ ꯑꯩ ꯀꯧꯒꯦꯁꯦ ꯑꯣꯖꯥ ꯅꯤꯃꯥꯏ ꯆꯥꯟ ꯂꯩꯇꯕ꯭ꯔꯣ ꯀꯟꯅ ꯀꯧꯔꯨꯕꯗꯨꯗꯗꯤ ꯅꯤꯃꯥꯏ ꯆꯥꯟ ꯇꯥꯔ ꯃꯥꯜꯂꯦ ꯀꯅꯥꯅꯣ ꯍꯥꯏꯗꯨꯅ ꯊꯣꯛꯂꯛꯏ ꯃꯇꯝ ꯑꯗꯨꯗ ꯂꯣꯀꯦꯁꯣꯔꯒ ꯒꯣꯄꯥꯜꯒ ꯂꯦꯞꯂꯒ ꯂꯩꯔꯝꯕ ꯑꯗꯨꯗ ꯑꯩꯄꯥ ꯑꯇꯣ ꯅꯕꯥꯅꯤ ꯑꯣꯏꯔꯦꯀꯣ ꯒꯣꯄꯥꯜꯅ ꯏꯪꯅ ꯇꯞꯅ ꯍꯣꯏ ꯑꯣꯖꯥ ꯑꯩꯈꯣꯏꯅꯤ ꯍꯥꯏꯅꯈꯤꯕꯒꯤ ꯃꯇꯨꯡ ꯏꯟꯅ ꯂꯥꯛꯆꯔꯤꯕ ꯂꯥꯛꯑꯣ ꯀꯥꯈꯠꯂꯣ ꯂꯣꯀꯦꯁꯣꯔ ꯑꯣꯖꯥ ꯀꯔꯤ ꯅꯪꯅ ꯍꯧꯖꯤꯛ ꯀꯧꯔꯛꯏꯗꯨꯕꯣ ꯑꯣꯖꯥ ꯑꯩꯅ ꯑꯗꯨꯝ ꯈꯜꯂꯕꯅꯤ ꯆꯠꯁꯦ ꯃꯥꯡꯒꯣꯜ ꯑꯁꯤꯗ ꯐꯝꯃꯨ ꯅꯣꯡꯒ ꯇꯥꯈꯤꯕꯒꯤ ꯑꯃꯨꯛ ꯇꯣꯏꯕ ꯂꯣꯏꯔꯦꯍꯦ ꯑꯩꯅ ꯅꯈꯣꯏꯗ ꯍꯥꯏꯒꯗꯕꯗꯤ ꯅꯈꯣꯏꯅ ꯊꯕꯛ ꯑꯗꯨꯒꯤꯗꯃꯛꯇ ꯆꯠꯄ ꯃꯇꯝꯗ ꯈ꯭ꯋꯥꯏꯗꯒꯤ ꯍꯦꯟꯅ ꯇꯧꯒꯗꯕ ꯊꯕꯛ ꯑꯁꯤ ꯑꯇꯩ ꯑꯃꯠꯇ ꯅꯠꯇꯦ ꯅꯈꯣꯏꯅ ꯃꯐꯝ ꯑꯗꯨ ꯍꯦꯛ ꯌꯧꯕꯒ ꯂꯥꯏ ꯍꯥꯟꯅ ꯈꯨꯔꯨꯝꯒꯗꯕꯅꯤ ꯂꯟꯒꯤ ꯂꯥꯏꯔꯦꯝꯕꯤꯕꯨ ꯑꯗꯨꯒ ꯑꯩꯈꯣꯏꯅ ꯇꯧꯒꯗꯧꯔꯤꯕ ꯊꯕꯛ ꯑꯁꯤꯗ ꯑꯁꯣꯏ ꯑꯉꯥꯝ ꯌꯥꯎꯍꯟꯕꯤꯒꯅꯨ ꯍꯥꯏꯗꯨꯅ ꯅꯤꯡꯊꯤꯅ ꯄꯨꯅꯦꯝꯒꯗꯕꯅꯤꯀꯣ ꯃꯗꯨꯗ ꯀꯔꯤꯒꯨꯝꯕ ꯁꯣꯏꯈꯤ ꯂꯥꯟꯈꯤꯕ ꯀꯔꯤ ꯑꯃꯗ ꯌꯥꯎꯕꯅ ꯌꯥꯕ ꯅꯠꯇꯦ ꯑꯗꯨꯒ ꯑꯩꯅ ꯅꯈꯣꯏꯗ ꯍꯥꯏꯈꯤꯕꯗꯨ ꯑꯃꯥꯡ ꯑꯁꯣꯏ ꯇꯧꯕ ꯌꯥꯗꯦ ꯍꯥꯏꯗꯅ ꯐꯔꯦ ꯑꯗꯨꯗꯤ ꯅꯣꯏꯅ ꯆꯠꯄ ꯑꯁꯤꯗ ꯀꯔꯤꯒꯨꯝꯕ ꯑꯃꯠꯇꯗ ꯄꯨꯜꯍꯧꯗꯅꯕ ꯑꯩ ꯂꯩꯋꯥ ꯁꯣꯟꯕꯤꯒꯦ ꯑꯁꯨꯝꯅ ꯅꯤꯃꯥꯏ ꯆꯥꯟꯅ ꯂꯩꯋꯥ ꯈꯔ ꯁꯣꯟꯕꯤꯔꯦ ꯃꯇꯝ ꯑꯗꯨꯗ ꯂꯣꯀꯦꯁꯣꯔꯅ ꯑꯣꯖꯥ ꯍꯧꯖꯤꯛ ꯂꯋꯥꯏꯗ ꯃꯟꯇ꯭ꯔ ꯁꯣꯟꯕ ꯀꯩꯗꯧꯕꯒꯤ ꯃꯊꯧ ꯇꯥꯗ꯭ꯔꯦ ꯂꯝꯕꯤꯗꯨ ꯇꯥꯛꯄꯤꯔꯣ ꯑꯩꯈꯣꯏ ꯆꯠꯅꯅꯕ ꯁꯦꯝ ꯁꯥꯕ ꯄꯨꯡꯂꯣꯏ ꯂꯣꯏꯔꯕꯅꯤ ꯊꯣꯛꯀꯅꯤꯡꯕ ꯊꯣꯛꯁꯅꯨ ꯑꯩꯈꯣꯏꯅ ꯊꯣꯛꯄ ꯊꯦꯡꯅꯔꯒꯅꯤ ꯄꯣꯠꯇꯨꯗ ꯁꯣꯏꯗꯅ ꯂꯩꯔꯝꯒꯅꯤ ꯍꯥꯏꯕꯗꯨꯃꯇꯪ ꯈꯪꯕꯤꯔꯒ ꯂꯣꯏꯔꯦ ꯂꯣꯀꯦꯁꯣꯔ ꯅꯪꯅ ꯃꯔꯣꯜ ꯑꯃ ꯄꯉꯥꯡꯗ ꯉꯥꯡꯕꯅꯦ ꯅꯪꯒꯤ ꯄꯉꯥꯡꯗ ꯉꯥꯡꯕꯗꯨꯅ ꯊꯕꯛꯁꯤ ꯌꯥꯒꯗꯕ ꯅꯠꯇꯦꯅꯦ ꯅꯪꯅ ꯑꯃꯥꯡ ꯑꯁꯣꯏ ꯇꯧꯔꯨꯔꯕꯗꯤ ꯍꯥꯏꯔꯤꯕ ꯂꯟꯗꯣ ꯃꯥꯡꯈꯤꯗꯧꯔꯤꯕꯅꯤ ꯑꯗꯨꯅ ꯑꯃꯥꯡ ꯑꯁꯣꯏ ꯇꯧꯕ ꯌꯥꯔꯣꯏ ꯍꯥꯏꯕꯒꯤ ꯋꯥꯅꯤ ꯀꯩꯅꯣꯅꯦ ꯑꯣꯖꯥꯅ ꯍꯥꯏꯕꯤꯔꯤꯕꯗꯣ ꯅꯠꯇꯦꯅꯦ ꯍꯥꯟꯅ ꯂꯩꯔꯕ ꯁꯇꯂꯨꯄꯥꯁꯤꯡꯗꯨꯕꯨ ꯂꯥꯏꯒꯤ ꯇꯥꯏꯞꯇ ꯍꯦꯛꯇꯃꯛ ꯃꯥꯡꯈꯤꯗ꯭ꯔꯥ ꯍꯥꯏꯖꯔꯤꯕ
ꯑꯩ ꯃꯥꯡꯈꯤꯒꯗꯧꯔꯤꯕꯅꯤ ꯂꯟ ꯍꯥꯏꯕꯁꯦ ꯀꯣꯏꯃꯥꯡ ꯃꯥꯡꯕ ꯉꯝꯕꯅꯤꯀꯣ ꯐꯔꯦ ꯒꯣꯄꯥꯜ ꯑꯣꯖꯥ ꯁꯦ ꯑꯩ ꯑꯁꯨꯝ ꯍꯥꯏꯔꯛꯀꯦ ꯅꯈꯣꯏ ꯏꯁꯜꯂꯨ ꯑꯁꯨꯝ ꯍꯥꯏꯅ ꯂꯣꯀꯦꯁꯣꯔ ꯑꯃꯗꯤ ꯒꯣꯄꯥꯜ ꯃꯈꯣꯏ ꯑꯅꯤꯗ ꯑꯃꯥꯏꯕ ꯅꯤꯃꯥꯏ ꯆꯥꯟꯅ ꯃꯈꯣꯏꯅ ꯆꯠꯀꯗꯧꯔꯤꯕ ꯖꯒꯥ ꯑꯃꯗꯤ ꯃꯈꯣꯏꯅ ꯇꯧꯒꯗꯧꯔꯤꯕ ꯊꯕꯛ ꯑꯗꯨꯒꯤ ꯃꯇꯥꯡꯗ ꯌꯥꯝꯅ ꯐꯖꯅ ꯇꯥꯛꯄꯤꯕꯒ ꯂꯣꯏꯅꯅ ꯑꯌꯦꯛꯄ ꯂꯝꯒꯤ ꯑꯣꯏꯕ ꯁꯛꯇꯝ ꯑꯃꯁꯨ ꯄꯤꯔꯤ ꯃꯗꯨꯒꯤ ꯃꯇꯨꯡ ꯂꯣꯀꯦꯁꯣꯔ ꯑꯃꯗꯤ ꯒꯣꯄꯥꯜ ꯃꯈꯣꯏ ꯑꯅꯤꯗ ꯑꯃꯥꯏꯕ ꯅꯤꯃꯥꯏ ꯆꯥꯟꯕꯨ ꯈꯨꯔꯨꯝꯂꯕ ꯃꯇꯨꯡꯗ ꯅꯤꯃꯥꯏ ꯆꯥꯟꯒꯤ ꯊꯣꯡꯒꯥꯜꯂꯣꯝꯗ ꯊꯣꯔꯛꯂꯦ ꯑꯁꯨꯝ ꯂꯥꯛꯄꯅꯤꯅ ꯃꯈꯣꯏ ꯑꯅꯤ ꯐꯅꯌꯥꯝ ꯁꯥꯡꯅ ꯊꯣꯔꯛꯂꯦ ꯃꯈꯣꯏꯅ ꯆꯠꯀꯗꯧꯔꯤꯕ ꯃꯐꯝ ꯑꯗꯣ ꯇꯨꯔꯦꯜ ꯈꯨꯟꯅꯨꯡ ꯑꯃꯒꯤ ꯃꯇꯥꯏꯋꯥꯏꯗ ꯂꯩꯕ ꯌꯥꯝꯅ ꯆꯥꯎꯕ ꯃꯟꯗꯤꯔ ꯑꯃꯗꯅꯤ ꯑꯁꯨꯝꯅ ꯇꯧꯗꯨꯅ ꯂꯣꯀꯦꯁꯣꯔ ꯑꯃꯗꯤ ꯒꯣꯄꯥꯜ ꯃꯈꯣꯏ ꯑꯅꯤꯗꯣ ꯑꯁꯨꯝ ꯂꯥꯛꯄꯅ ꯇꯨꯔꯦꯜꯒꯤ ꯃꯈꯥ ꯌꯧꯁꯤꯜꯂꯛꯂꯤ ꯇꯨꯔꯦꯜꯒꯤ ꯃꯈꯥ ꯌꯧꯔꯕꯗ ꯇꯨꯔꯦꯜ ꯑꯗꯨꯗ ꯂꯩꯔꯝꯂꯤꯕ ꯃꯈꯣꯏ ꯑꯅꯤꯒꯤ ꯍꯤ ꯑꯗꯨꯗ ꯀꯥꯈꯠꯂꯦ ꯑꯗꯨꯒ ꯇꯨꯔꯦꯜ ꯑꯗꯨꯗ ꯍꯤ ꯍꯣꯟꯗꯨꯅ ꯑꯁꯨꯝ ꯂꯥꯛꯂꯤ ꯑꯁꯨꯝ ꯂꯥꯛꯄꯅ ꯂꯣꯀꯦꯁꯣꯔ ꯑꯃꯗꯤ ꯒꯣꯄꯥꯜ ꯃꯈꯣꯏ ꯑꯅꯤꯗꯣ ꯆꯥꯛꯁꯨ ꯂꯥꯝꯃꯦ ꯑꯗꯨꯅ ꯀꯔꯤꯅꯣ ꯈꯔ ꯆꯥꯈꯤꯁꯤ ꯍꯥꯏꯗꯨꯅ ꯃꯈꯣꯏ ꯍꯤꯗꯒꯤ ꯀꯨꯝꯊꯔꯒ ꯃꯈꯣꯏꯅ ꯄꯣꯔꯛꯄ ꯆꯥꯅ ꯊꯛꯅꯕꯁꯤꯡ ꯑꯗꯨ ꯂꯧꯊꯣꯛꯇꯨꯅ ꯆꯥꯔꯤ ꯃꯗꯨꯒꯤ ꯃꯇꯨꯡ ꯈꯔ ꯄꯣꯊꯥꯔꯕ ꯃꯇꯨꯡ ꯍꯤ ꯑꯗꯨꯗ ꯑꯃꯨꯛ ꯀꯥꯈꯠꯇꯨꯅ ꯍꯣꯟꯗꯨꯅ ꯊꯧꯕ ꯑꯃꯨꯛ ꯍꯧꯔꯛꯂꯤ ꯑꯁꯤꯒꯤ ꯃꯇꯨꯡꯗ ꯍꯧꯖꯤꯛꯇꯤ ꯃꯈꯣꯏꯅ ꯂꯩꯒꯗꯧꯔꯤꯕ ꯃꯐꯝ ꯑꯗꯣ ꯍꯥꯏꯕꯗꯤ ꯃꯈꯣꯏꯅ ꯁꯅꯥ ꯂꯨꯄꯥ ꯃꯌꯥꯝ ꯑꯃ ꯐꯨꯝꯈꯤ ꯍꯥꯏꯔꯤꯕ ꯃꯐꯝ ꯑꯗꯣ ꯌꯧꯁꯤꯜꯂꯛꯄꯗꯗꯤ ꯅꯨꯃꯤꯠ ꯄꯨꯡꯇꯥ ꯇꯥꯔꯤ ꯃꯇꯝ ꯑꯗꯨꯗ ꯂꯣꯀꯦꯁꯣꯔꯅ ꯑꯗꯣ ꯑꯩꯈꯣꯏꯅꯤꯗꯤ ꯅꯨꯃꯤꯠ ꯇꯥꯔꯕꯅꯤꯅ ꯁ꯭ꯋꯥꯏꯁꯤꯗ ꯑꯍꯤꯡ ꯂꯦꯛꯅꯅꯕ ꯇꯧꯔꯁꯤ ꯑꯗꯨꯒ ꯑꯣꯖꯥ ꯅꯤꯃꯥꯏ ꯆꯥꯟꯅ ꯍꯥꯏꯔꯛꯈꯤꯕ ꯑꯗꯨꯅ ꯀꯗꯥꯏ ꯖꯒꯥꯗ ꯑꯣꯏꯗꯧꯔꯤꯕꯅꯣ ꯃꯗꯨꯕꯨ ꯑꯩꯕꯨꯗꯤ ꯒ꯭ꯌꯥꯟ ꯇꯥꯗ꯭ꯔꯦꯍꯦ ꯃꯇꯝ ꯑꯗꯨꯗ ꯒꯣꯄꯥꯜꯅ ꯉꯥꯏꯈꯣꯗ ꯑꯩ ꯌꯦꯡꯒꯦ ꯑꯁꯨꯝꯅ ꯍꯥꯏꯔꯒ ꯒꯣꯄꯥꯜꯅ ꯏꯁꯤꯟꯈꯤꯕꯁꯤꯡ ꯑꯗꯣ ꯐꯥꯛꯇꯣꯛꯇꯨꯅ ꯌꯦꯡꯉꯛꯏ ꯃꯇꯝ ꯑꯗꯨꯗ ꯏꯔꯝꯂꯤꯕꯁꯤꯡ ꯑꯗꯨꯗ ꯒꯣꯄꯥꯜꯅ ꯎꯔꯕꯁꯦ ꯇꯥꯏꯔꯦꯜ ꯄꯥꯝꯕꯤ ꯑꯆꯧꯕ ꯑꯅꯤ ꯍꯧꯋꯦ ꯍꯥꯏꯔꯤ ꯎ ꯑꯅꯤ ꯑꯗꯨꯒꯤ ꯃꯌꯥꯏꯃꯛꯇꯗ ꯐꯨꯝꯂꯝꯕꯅꯤ ꯍꯥꯏꯔꯤ ꯑꯗꯨꯅ ꯀꯔꯥꯏ ꯖꯒꯥꯗ ꯇꯥꯏꯔꯦꯟ ꯈꯝꯕ꯭ꯔꯥꯡꯒꯅ ꯍꯧꯒꯦ ꯍꯥꯏꯕꯗꯨ ꯑꯃꯨꯛꯇꯪ ꯌꯦꯡꯉꯨ ꯑꯁꯨꯝꯅ ꯍꯥꯏꯔꯒ ꯒꯣꯄꯥꯜꯅ ꯑꯀꯣꯏꯕꯗꯣ ꯀꯣꯏꯂꯩ ꯂꯩꯗꯨꯅ ꯌꯦꯡꯉꯤ ꯃꯇꯝ ꯑꯗꯨꯗ ꯂꯣꯀꯦꯁꯣꯔꯅ ꯇꯥꯏꯔꯦꯜ ꯍꯥꯏꯔꯤꯗꯨꯕꯨꯗꯤ ꯑꯁꯤꯗ ꯍꯧꯔꯦꯗ ꯍꯥꯏꯗꯨꯅ ꯃꯈꯨꯠ ꯊꯤꯜꯂꯤ ꯃꯇꯝ ꯑꯗꯨꯗ ꯒꯣꯄꯥꯜꯅ ꯑꯁ ꯅꯪꯅ ꯃꯔꯣꯜ ꯑꯃ ꯑꯁꯤꯗꯤ ꯄꯤꯁꯛ ꯄꯤꯛꯏꯕꯁꯤꯗꯤ ꯑꯗꯨꯒꯤꯁꯨ ꯃꯊꯛꯇ ꯃꯅꯥꯛꯇ ꯃꯆꯥ ꯃꯌꯥꯝ ꯑꯃꯁꯨ ꯆꯣꯡꯂꯤ ꯑꯁꯤꯗꯕꯨ ꯀꯃꯥꯏꯅ ꯑꯣꯏꯒꯗꯧꯔꯤꯕꯅꯣ ꯑꯩꯈꯣꯏꯅ ꯂꯥꯛꯂꯤꯕ ꯄꯣꯠ ꯑꯁꯤꯗꯤ ꯆꯍꯤ 10 20 30 ꯁꯨꯔꯕ 90 ꯁꯨꯔꯕ ꯑꯗꯨꯒꯨꯝꯂꯕ ꯄꯣꯠꯅꯤ ꯆꯍꯤ 10 20 30ꯗꯕꯨ ꯇꯥꯏꯔꯦꯟ ꯑꯁꯤ ꯈꯛꯇꯃꯛ ꯆꯥꯎꯒꯗ꯭ꯔꯣ ꯃꯇꯝ ꯑꯗꯨꯗ ꯂꯣꯀꯦꯁꯣꯔꯅ ꯑꯗꯨꯗꯤ ꯁ꯭ꯋꯥꯏꯗꯗꯤ ꯎꯗ꯭ꯔꯦ ꯈꯔ ꯆꯪꯁꯤꯜꯂꯒ ꯌꯦꯡꯁꯤꯜꯂꯣ ꯑꯁꯨꯝꯅ ꯍꯥꯏꯗꯨꯅ ꯃꯈꯣꯏ ꯑꯅꯤꯗꯣ ꯖꯒꯥ ꯑꯃꯗ ꯑꯁꯨꯝ ꯆꯪꯁꯤꯜꯂꯛꯂꯤ ꯃꯈꯣꯏꯅ ꯍꯤ ꯈꯝꯂꯝꯂꯤꯕ ꯖꯒꯥ ꯑꯁꯤꯗꯒꯤ ꯃꯈꯣꯏꯅ ꯆꯪꯁꯤꯜꯂꯛꯂꯤꯕꯁꯤ ꯑꯁꯣꯡꯕ ꯎ ꯋꯥ ꯅꯥꯔꯛ ꯃꯣꯡꯁꯣꯡꯒ ꯉꯥꯛꯇꯅꯤ ꯑꯁꯨꯝ ꯆꯪꯁꯤꯜꯂꯛꯄꯅ ꯂꯣꯀꯦꯁꯣꯔꯅ ꯑꯥꯗ ꯇꯥꯏꯔꯦꯜ ꯍꯥꯏꯕꯗꯨ ꯑꯥꯗ ꯂꯩꯔꯦ ꯑꯥꯗ ꯍꯧꯔꯤꯕꯁꯤ ꯃꯥꯜꯂꯤ ꯑꯗꯨꯝꯅ ꯍꯥꯏꯔꯛꯄꯗ ꯒꯣꯄꯥꯜꯅ ꯀꯗꯥꯏꯅꯣꯅꯦ ꯍꯥꯏꯗꯨꯅ ꯌꯦꯡꯉꯤ ꯑꯁꯨꯝꯅ ꯌꯦꯡꯅꯔꯕꯗꯨꯗꯗꯤ ꯆꯨꯝꯃꯦ ꯍꯥꯏꯗꯨꯅ ꯄꯔꯞ ꯆꯪꯁꯤꯜꯂꯛꯏ ꯅꯨꯃꯤꯠꯁꯨ ꯄꯨꯡꯇꯥ ꯇꯥꯁꯜꯂꯛꯂꯕꯗ ꯃꯈꯣꯏ ꯑꯅꯤꯗꯣ ꯇꯥꯏꯔꯦꯜ ꯑꯗꯨꯒꯤ ꯃꯈꯣꯡꯗ ꯑꯣꯏꯅ ꯉꯁꯤꯒꯤ ꯑꯍꯤꯡ ꯑꯁꯤꯃ ꯂꯦꯛꯂꯁꯤ ꯑꯗꯨꯒ ꯍꯌꯦꯡ ꯅꯣꯡꯉꯥꯜꯂꯒ ꯑꯣꯏꯅ ꯊꯕꯛ ꯑꯗꯣ ꯇꯧꯔꯁꯤ ꯅꯨꯃꯤꯗꯥꯡꯗ ꯇꯧꯕꯗꯣ ꯅꯨꯡꯉꯥꯏꯇꯦ ꯍꯥꯏꯅꯔꯗꯨꯅ ꯃꯐꯝ ꯑꯗꯨꯗ ꯃꯈꯣꯏꯅ ꯇꯨꯝꯗꯨꯅ ꯂꯦꯛꯇꯨꯅ ꯆꯥꯗꯨꯅ ꯂꯩꯅꯅꯕꯒꯤꯗꯃꯛꯇ ꯁꯪꯇꯞ ꯃꯆꯥ ꯑꯃ ꯁꯦꯝꯗꯨꯅ ꯃꯗꯨꯗꯨꯗ ꯈꯨꯔꯨꯐꯤ ꯀꯨꯞꯁꯜꯂꯒ ꯂꯩꯅꯅꯕꯒꯤꯗꯃꯛꯇ ꯁꯦꯝ ꯁꯥꯕ ꯄꯨꯡꯂꯣꯏ ꯂꯣꯏꯔꯤ ꯂꯥꯇꯦꯟ ꯌꯥꯎꯔꯛꯂꯤꯕꯁꯤꯡ ꯑꯗꯣ ꯃꯩ ꯍꯧꯒꯠꯇꯨꯅ ꯃꯩ ꯆꯨꯈꯠꯇꯨꯅ ꯂꯥꯇꯦꯟ ꯊꯥꯡꯃꯩ ꯑꯗꯨ ꯊꯥꯜꯂꯒ ꯃꯈꯣꯏ ꯑꯅꯤ ꯇꯨꯃꯤꯟꯅ ꯂꯩꯔꯤ ꯃꯇꯝ ꯑꯗꯨꯗ ꯒꯣꯄꯥꯜꯅ ꯑꯩꯈꯣꯏꯅ ꯅꯥꯔꯛ ꯃꯣꯡꯁꯣꯡ ꯑꯁꯤꯗ ꯂꯩꯔꯤꯕ ꯑꯁꯤ ꯁꯥ ꯀꯩꯒ ꯂꯥꯛꯂꯕꯗꯤ ꯑꯣꯟꯊꯣꯛꯅ ꯐꯔꯛ ꯇꯥꯅꯤꯁꯦ ꯂꯣꯀꯦꯁꯣꯔꯅ ꯊꯋꯥꯏ ꯁꯥꯗꯅ ꯈꯨꯝꯃꯤ ꯍꯦꯔꯥ ꯁꯥ ꯀꯩ ꯂꯥꯛꯂꯒ ꯀꯩꯗꯧꯏ ꯍꯥꯏꯒꯦ ꯊꯣꯛ ꯆꯥꯊꯣꯛꯂꯒ ꯂꯣꯏꯔꯦ ꯀꯩꯒꯤ ꯃꯊꯦꯜꯒꯁꯤ ꯑꯃꯨꯛꯇ ꯐꯥꯎꯕ ꯆꯥꯗ꯭ꯔꯤ ꯃꯤꯅ ꯍꯥꯏꯅꯕꯗ ꯀꯩꯁꯤ ꯌꯥꯝꯅ ꯁꯤꯜꯂꯦꯗꯅ ꯍꯥꯏ ꯑꯗꯨꯅ ꯑꯩꯈꯣꯏꯁꯨ ꯑꯃꯨꯛꯇꯪ ꯆꯥꯔꯒ ꯁꯤꯜꯂꯤ ꯁꯤꯟꯗꯦ ꯌꯦꯡꯕ ꯌꯥꯏ ꯀꯩꯅꯣ ꯒꯣꯄꯥꯜꯅ ꯍꯩ ꯃꯃꯤꯡ ꯄꯟꯒꯅꯨꯅꯦ ꯅꯪꯕꯣ ꯂꯥꯛꯇꯅ ꯑꯃꯨꯛ ꯕꯦꯔꯥ ꯀꯥꯟꯅꯕ ꯇꯥꯔꯦ ꯅꯪꯅꯕꯨꯗꯤ ꯕꯉꯥꯡ ꯉꯥꯡꯂꯤꯕ
ꯑꯗꯨꯝꯅ ꯍꯥꯏꯅꯔꯤꯉꯩ ꯃꯈꯣꯏꯅ ꯂꯩꯔꯤꯕ ꯖꯒꯥ ꯑꯗꯨꯗ ꯂꯩꯔꯤꯕ ꯎꯅꯥ ꯋꯥꯅꯥ ꯅꯥꯔꯛ ꯃꯣꯡꯁꯣꯡꯁꯤꯡ ꯑꯗꯨꯒꯤ ꯃꯔꯛꯇ ꯀꯔꯤꯒꯨꯝꯕ ꯑꯃ ꯁꯣꯔꯣ ꯁꯣꯔꯣ ꯂꯥꯎꯅ ꯆꯦꯟꯈꯤꯕꯒꯤ ꯈꯣꯟꯖꯦꯜ ꯑꯃ ꯇꯥꯏ꯫ ꯍꯧꯖꯤꯛꯇ ꯑꯐꯥꯎ ꯁꯥꯗꯨꯅ ꯉꯥꯡꯂꯝꯕ ꯂꯣꯀꯦꯁꯣꯔꯗꯣ ꯈꯪꯄ꯭ꯔꯦꯛ ꯈꯪꯗꯨꯅ "ꯏꯊꯥꯎ ꯀꯩꯅꯣ ꯁꯤꯗꯤ?" ꯍꯥꯏꯔꯛꯄꯗ ꯒꯣꯄꯥꯜꯅ "ꯃꯤꯍꯨꯜ ꯃꯇꯥꯗꯨꯒꯅꯤꯅꯦ ꯀꯩ ꯊꯣꯡꯕ ꯆꯥꯁꯦ ꯀꯥꯏꯗꯅ." ꯑꯗꯨꯝꯅ ꯍꯥꯏꯔꯛꯄꯗ ꯂꯣꯀꯦꯁꯣꯔꯅ "ꯍꯩ ꯆꯤꯟꯗ ꯄꯪꯉꯥꯡ ꯉꯥꯡꯕꯒꯤ ꯋꯥꯅꯤ, ꯇꯁꯦꯡꯅ ꯍꯦꯛ ꯂꯥꯛꯂꯕꯗꯤ ꯀꯗꯥꯏꯗꯒꯤ ꯉꯝꯗꯣꯏꯅꯣ? ꯈꯨꯠꯂꯥꯏꯁꯨ ꯃꯇꯤꯛ ꯆꯥꯅ ꯌꯥꯎꯕ ꯅꯠꯇꯦ." ꯑꯗꯨꯝꯅ ꯍꯥꯏꯔꯛꯄꯗꯨꯗ ꯒꯣꯄꯥꯜꯅ "ꯀꯥꯟꯅꯗꯦꯁꯦ, ꯀꯩꯅꯣ ꯈꯔ ꯆꯥꯕ ꯊꯛꯄ ꯈꯔ ꯇꯧꯔꯒꯅꯦ ꯃꯩꯁꯤ ꯃꯨꯊꯠꯂꯒ ꯇꯨꯝꯃꯅꯕ ꯇꯧꯁꯤ, ꯅꯠꯇ꯭ꯔꯕꯗꯤ ꯃꯩ ꯉꯥꯟꯕꯁꯤꯗ ꯂꯣꯏ ꯂꯥꯛꯄ ꯇꯥꯔꯦ." ꯃꯇꯝ ꯑꯗꯨꯗ ꯂꯣꯀꯦꯁꯣꯔꯅ "ꯑꯁ, ꯑꯩꯈꯣꯏ ꯃꯤꯑꯣꯏꯕꯒꯤ ꯃꯅꯝꯁꯦ ꯑꯩꯈꯣই ꯏꯁꯥꯅ ꯈꯪꯖꯗꯕꯒꯤ ꯋꯥꯅꯤ, ꯌꯥꯝꯅ ꯁꯥꯜꯂꯦ ꯍꯥꯏꯕꯅꯤ. ꯁꯥ ꯀꯩꯗꯨꯗꯤ ꯁꯣꯏꯗꯅ ꯂꯥꯛꯂꯒꯗꯕꯅꯤ, ꯃꯩ ꯊꯥꯜꯂꯕꯗꯤ ꯆꯪꯕ ꯉꯝꯂꯣꯏꯗꯧꯔꯤꯕꯅꯤ, ꯃꯩꯁꯤꯃꯗꯤ ꯁꯨꯡꯃꯨꯠ ꯃꯨꯠꯄ ꯌꯥꯗ꯭ꯔꯦ." ꯑꯗꯨꯝꯅ ꯍꯥꯏꯅꯔꯤꯉꯩ ꯅꯣꯡ ꯃꯪꯕ ꯍꯧꯔꯛꯂꯤ꯫ ꯑꯁꯨꯝꯅ ꯇꯧꯗꯨꯅ ꯂꯣꯀꯦꯁꯣꯔ ꯑꯃꯗꯤ ꯒꯣꯄꯥꯜ ꯃꯈꯣꯏ ꯑꯅꯤꯗꯣ ꯃꯈꯣꯏꯅ ꯄꯣꯔꯛꯄ ꯆꯦꯡꯄꯥꯛꯁꯤꯡ ꯑꯗꯨ ꯆꯥꯔꯕ ꯃꯇꯨꯡ ꯇꯨꯝꯂꯁꯤ ꯍꯥꯏꯗꯨꯅ ꯇꯨꯝꯃꯅꯕꯒꯤꯗꯃꯛꯇ ꯁꯦꯝ ꯁꯥꯕ ꯄꯨꯡꯂꯣꯏ ꯂꯣꯏꯔꯦ꯫ ꯃꯅꯥꯀꯣꯡ ꯑꯃꯗꯤ ꯃꯅꯥꯇꯣꯟꯗ ꯇꯤꯟ ꯀꯥꯡ ꯆꯪꯗꯅꯕ ꯍꯥꯏꯗꯨꯅ ꯃꯀꯣꯛ ꯑꯗꯣ ꯐꯤꯅ ꯌꯣꯝꯁꯤꯜꯂꯤꯕꯅꯤ꯫ ꯑꯁꯨꯝꯅ ꯌꯦꯠꯁꯜꯂꯕ ꯃꯇꯨꯡꯗ ꯃꯈꯧꯔꯤ ꯑꯗꯨꯗ ꯃꯈꯣꯏꯅ ꯌꯦꯠꯁꯤꯜꯂꯤꯕ ꯐꯤ ꯑꯗꯨꯒꯤ ꯃꯇꯣꯟꯁꯤꯡ ꯑꯗꯣ ꯀꯨꯌꯦꯠ ꯌꯦꯠꯁꯤꯟꯗꯨꯅ ꯀ꯭ꯔꯛ ꯂꯥꯛꯁꯤꯟꯅ ꯀꯤꯁꯤꯜꯂꯤꯕꯅꯤ꯫ ꯌꯥꯝꯅ ꯀꯟꯅꯕꯨꯗꯤ ꯀꯤꯕ ꯅꯠꯇꯦ꯫ ꯃꯗꯨꯒꯤ ꯃꯇꯨꯡ ꯐꯩꯖꯨꯞ ꯑꯃꯨꯛ ꯆꯤꯡꯈꯠꯇꯨꯅ ꯇꯨꯝꯂꯤ꯫ ꯃꯗꯨꯒꯤ ꯃꯇꯨꯡ ꯒꯣꯄꯥꯜꯅ ꯉꯥꯏꯍꯥꯛ ꯇꯨꯃꯤꯟꯅ ꯂꯩꯔꯨꯔꯒ ꯂꯣꯀꯦꯁꯣꯔꯗꯣ ꯇꯨꯝꯂꯕ ꯖꯥꯠꯂꯥ ꯍꯥꯏꯗꯨꯅ "ꯍꯌꯦꯡꯁꯤ ꯈꯔ ꯉꯟꯅ ꯍꯧꯒꯠꯂꯒ ꯇꯧꯅꯅꯕ ꯇꯧꯁꯤ ꯏꯇꯥꯎ." ꯂꯣꯀꯦꯁꯣꯔꯗꯣ ꯀꯔꯤꯁꯨ ꯈꯨꯝꯂꯛꯇ꯭ꯔꯦ꯫ ꯒꯣꯄꯥꯜꯅ "ꯑꯣꯟꯊꯣꯛꯅ ꯊꯨꯅꯁꯨ ꯇꯨꯝꯃꯤꯗꯀꯣ ꯏꯇꯥꯎ" ꯍꯥꯏꯔꯝꯂꯒ ꯃꯍꯥꯛꯁꯨ ꯇꯨꯝꯊꯈ꯭ꯔꯦ꯫ ꯇꯁꯦꯡꯕꯒꯤꯗꯤ ꯂꯣꯀꯦꯁꯣꯔ ꯇꯨꯝꯕ ꯅꯠꯇꯦ, ꯃꯍꯥꯛ ꯇꯨꯝꯅꯤꯡ ꯇꯧꯔꯛꯄꯗꯨꯗ ꯋꯥꯔꯤ ꯑꯃꯨꯛ ꯁꯥꯔꯨꯔꯕꯗꯤ ꯃꯤꯠ ꯁꯤꯡꯗꯣꯛꯈ꯭ꯔꯅꯤ꯫ ꯃꯈꯣꯏꯅ ꯂꯩꯔꯤꯕ ꯖꯒꯥ ꯑꯁꯤꯅꯒ ꯈꯔ ꯕꯦꯔꯥ ꯀꯥꯕꯅ ꯈꯔ ꯊꯨꯅ ꯇꯨꯝꯈ꯭ꯔꯕꯗꯤ ꯀꯔꯤꯃꯠꯇ ꯈꯪꯂꯔꯣꯏ ꯈꯜꯂꯗꯨꯅ ꯀꯔꯤꯃꯠꯇ ꯈꯨꯝꯗ꯭ꯔꯕꯅꯤ꯫ ꯑꯁꯨꯝꯅ ꯃꯔꯨꯞ ꯑꯅꯤꯗꯣ ꯅꯨꯃꯤꯠ ꯍꯦꯛ ꯇꯥꯕꯒ ꯇꯨꯝꯈꯤꯕꯅ ꯃꯈꯣꯏ ꯑꯅꯤ ꯅꯨꯡꯉꯥꯏꯅꯗꯃꯛ ꯇꯨꯝꯈ꯭ꯔꯦ꯫ ꯁꯣꯝꯗꯅ ꯀꯝꯗꯧꯔꯤ? ꯇꯥꯔꯦꯜ ꯑꯗꯨꯒꯤ ꯃꯈꯣꯡꯗꯅꯤ ꯀꯅꯥꯒꯨꯝꯕ ꯃꯤꯑꯣꯏ ꯑꯃ ꯃꯃꯤ ꯁꯥꯃꯤ ꯐꯥꯎꯔꯛꯂꯤ꯫ ꯑꯗꯨꯒ ꯇꯥꯔꯦꯜ ꯑꯗꯨꯒꯤ ꯃꯈꯣꯡꯗ ꯐꯝꯂꯒ ꯀꯔꯤꯅꯣ ꯑꯃ ꯇꯧꯕꯒꯨꯝ ꯃꯔꯦꯡ ꯂꯦꯡꯂꯤ ꯑꯁꯨꯝ ꯊꯕꯛ ꯇꯧꯔꯤ꯫ ꯃꯇꯝ ꯑꯗꯨꯗ ꯅꯣꯡꯁꯨ ꯀꯟꯅ ꯆꯨꯕ ꯍꯧꯔꯛꯂꯤ꯫ ꯅꯣꯡ ꯆꯨꯔꯛꯄ ꯑꯗꯨꯗ ꯉꯥꯏꯍꯥꯛꯀꯤ ꯄꯥꯡꯅ ꯁꯥꯟꯅꯅꯕ ꯁꯦꯝꯈꯤꯕ ꯑꯣꯏꯕꯅꯔ ꯀꯔꯤꯅꯣ ꯉꯁꯥꯏ ꯃꯈꯩ ꯅꯣꯡꯗꯣ ꯊꯤꯜꯂꯤ ꯇꯥꯔꯤꯉꯩꯗꯗꯤ ꯀꯩꯁꯨ ꯇꯧꯔꯝꯗꯕꯅꯤ, ꯑꯗꯨꯕꯨ ꯀꯔꯥꯏ ꯍꯦꯟꯅ ꯖꯝ ꯍꯩꯊꯔꯛꯄ ꯑꯗꯨꯗꯗꯤ ꯂꯣꯀꯦꯁꯣꯔ ꯑꯃꯗꯤ ꯒꯣꯄꯥꯜ ꯃꯈꯣꯏ ꯑꯅꯤꯅ ꯂꯩꯔꯤꯕ ꯁꯪꯇꯞ ꯃꯆꯥ ꯑꯗꯣ ꯅꯣꯡ ꯌꯨꯕ ꯍꯧꯔꯛꯂꯤ꯫ ꯅꯣꯡ ꯌꯨꯔꯛꯄ ꯑꯗꯨꯗ ꯂꯣꯀꯦꯁꯣꯔ ꯑꯃꯗꯤ ꯒꯣꯄꯥꯜꯒꯤ ꯃꯁꯥꯗꯁꯨ ꯆꯣꯠꯂꯛꯄ ꯑꯗꯨꯗꯗꯤ ꯃꯈꯣꯏ ꯑꯅꯤꯗꯣ ꯇꯨꯝꯕ ꯌꯥꯗ꯭ꯔ ꯃꯥꯜꯂꯦ, ꯍꯧꯒꯠꯂꯛꯂꯤ꯫ ꯃꯇꯝ ꯑꯗꯨꯗ ꯒꯣꯄꯥꯜꯅ "ꯑꯁ, ꯅꯣꯡ ꯌꯨꯔꯦꯗꯅ ꯇꯧꯔꯤꯁꯤꯗꯤ! ꯂꯣꯀꯦꯁꯣꯔ ꯏꯕꯨꯡꯉꯣ, ꯅꯪꯅ ꯇꯧꯕ ꯊꯕꯛꯁꯤꯃ ꯅꯪꯕꯨ ꯉꯁꯥꯏ ꯃꯊꯛ ꯀꯨꯞꯄꯗꯨ ꯀꯃꯥꯏꯅ ꯇꯧꯈꯤꯒꯦ ꯅꯪꯕꯣ?" ꯂꯣꯀꯦꯁꯣꯔꯅ "ꯀꯩꯅꯣꯅꯦ ꯅꯪꯕꯣ, ꯑꯩꯁꯨ ꯐꯖꯅ ꯀꯨꯞꯂꯤꯕꯅꯤ, ꯆꯣꯠꯂꯕꯗꯤ ꯑꯩꯁꯨ ꯌꯥꯎꯅ ꯆꯣꯠꯂꯤꯕꯅꯤ, ꯀꯥꯟꯅꯗꯦꯁꯦ, ꯑꯃꯨꯛꯇ ꯌꯦꯡꯁꯤꯁꯦ." ꯑꯁꯨꯝꯅ ꯃꯈꯣꯏ ꯑꯅꯤꯗꯣ ꯏꯁꯧ ꯏꯂꯥꯡ ꯂꯥꯡꯅꯔꯗꯨꯅ ꯍꯧꯒꯠꯂꯛꯂꯤ꯫ ꯑꯗꯨꯒ ꯂꯥꯇꯦꯟ ꯑꯗꯨ ꯊꯥꯡꯇꯣꯔꯛꯇꯨꯅ ꯀꯗꯥꯏꯗ ꯁꯣꯏꯔꯤꯕꯅꯣ ꯍꯥꯏꯗꯨꯅ ꯌꯦꯡꯁꯤꯜꯂꯔꯤ꯫ ꯃꯈꯣꯏꯅ ꯑꯍꯣ ꯑꯔꯥꯛ ꯈꯨꯗꯤꯡꯃꯛ ꯆꯪꯁꯤꯟꯗꯨꯅ ꯃꯦꯜꯂꯕ ꯃꯇꯨꯡ ꯑꯃꯨꯛ ꯐꯔꯦ ꯍꯥꯏꯗꯨꯅ ꯃꯅꯨꯡ ꯆꯪꯉꯛꯂꯤ꯫ ꯍꯧꯖꯤꯛ ꯃꯈꯣꯏꯒꯤ ꯃꯁꯥꯗꯣ ꯆꯣꯠꯂꯤꯕꯅꯤ꯫ "ꯆꯣꯠꯂꯕꯅꯤꯅ ꯀꯝꯗꯧꯅꯤ? ꯁꯤꯡ ꯍꯧꯒꯠꯂꯒ ꯃꯩ ꯇꯤꯛꯁꯤꯔꯥ?" ꯍꯥꯏꯔꯛꯄꯗ ꯂꯣꯀꯦꯁꯣꯔꯅ "ꯀꯗꯥꯏꯗꯒꯤꯅꯣ ꯍꯧꯖꯤꯛꯄꯣ, ꯁꯤꯡ ꯑꯀꯪꯕꯁꯨ ꯑꯃꯠꯇ ꯂꯩꯇꯅ." ꯍꯥꯏꯔꯛꯄꯗ ꯒꯣꯄꯥꯜꯅ "ꯑꯗꯨꯒꯤꯗꯤ ꯀꯩꯁꯨ ꯇꯧꯔꯣꯏꯁꯦ" ꯍꯥꯏꯗꯨꯅ ꯃꯍꯥꯛꯀꯤ ꯍꯥꯏꯕꯗꯤ ꯃꯈꯣꯏꯅ ꯂꯩꯔꯤꯕ ꯁꯪꯇꯞ ꯑꯗꯨꯒꯤ ꯀꯥꯆꯤꯟꯗ ꯉꯁꯥꯏ ꯒꯣꯄꯥꯜꯅ ꯀꯔꯤꯒꯨꯝꯕ ꯍꯣꯔꯦꯟ ꯅꯣꯡ ꯑꯁꯤ ꯀꯟꯁꯤꯜꯂꯛꯇꯨꯅ ꯃꯣꯏꯒꯤ ꯁꯪ ꯑꯁꯦ ꯍꯨꯝꯗꯣꯛꯈꯤꯕ ꯇꯥꯔꯒꯗꯤ ꯑꯃꯨꯛ ꯅꯧꯅ ꯀꯔꯤꯅꯣ ꯈꯔ ꯇꯧꯔꯒ ꯁꯦꯝꯒꯠꯄ ꯌꯥꯅꯅꯕ ꯍꯥꯏꯗꯨꯅ ꯄꯩꯁꯤꯟꯗꯨꯅ ꯊꯝꯍꯧꯕ ꯁꯤꯡꯇꯦꯛ ꯁꯤꯡꯂꯥꯡ ꯈꯔ ꯄꯨꯊꯣꯔꯛꯂꯤ꯫ ꯃꯗꯣ ꯂꯣꯀꯦꯁꯣꯔ ꯑꯃꯗꯤ ꯒꯣꯄꯥꯜ ꯃꯈꯣꯏ ꯑꯅꯤ ꯆꯪꯗꯨꯅ ꯊꯨꯗꯦꯛꯇꯨꯅ ꯍꯧꯖꯤꯛꯇꯤ ꯁꯤꯡ ꯑꯀꯪꯕꯁꯤꯡ ꯑꯗꯣ ꯃꯈꯣꯏꯒꯤ ꯂꯥꯇꯦꯟ ꯑꯗꯨꯗꯒꯤ ꯀꯦꯔꯣꯁꯤꯟꯗꯨ ꯈꯔ ꯍꯩꯖꯤꯜꯂꯒ ꯃꯩ ꯍꯧꯒꯠꯂꯛꯂꯤ꯫ ꯁꯪꯇꯞ ꯑꯗꯨꯅꯒ ꯈꯔ ꯄꯤꯛꯄꯒ ꯃꯈꯣꯏ ꯑꯅꯤꯅ ꯃꯩ ꯍꯧꯒꯠꯂꯤꯕ ꯑꯗꯨꯗ ꯑꯣꯟꯊꯣꯛꯅꯗꯤ ꯆꯤꯜꯂꯦ꯫ ꯑꯗꯨꯕꯨ ꯃꯈꯣꯏ ꯑꯅꯤꯒꯤ ꯑꯀꯪꯕ ꯐꯤꯔꯣꯜ ꯑꯃꯠꯇ ꯌꯥꯎꯗ꯭ꯔꯕꯅ, ꯍꯥꯏꯕꯗꯤ ꯍꯣꯡꯗꯣꯛꯅꯕ ꯐꯤꯔꯣꯜ ꯄꯨꯔꯛꯇꯕꯅ
ꯑꯆꯣꯠꯄ ꯑꯗꯣ ꯑꯗꯨꯝ ꯂꯤꯠꯂꯒ ꯇꯨꯝꯕꯗꯤ ꯌꯥꯗꯕꯅꯤꯅ ꯐꯨꯔꯤꯠ ꯑꯗꯨꯃꯗꯤ ꯂꯧꯊꯣꯛꯂꯦ ꯑꯗꯨꯒ ꯃꯈꯣꯏꯅ ꯁꯦꯠꯂꯤ ꯆꯥꯔꯤꯕꯁꯤꯡ ꯑꯗꯨꯗꯤ ꯈꯔ ꯊꯨꯅ ꯀꯪꯅꯕ ꯍꯥꯏꯗꯨꯅ ꯃꯩ ꯍꯧꯒꯠꯂꯒ ꯃꯩ ꯑꯗꯨꯗ ꯌꯥꯏꯗꯨꯅ ꯎꯔꯨ ꯎꯔꯨ ꯎꯪꯗꯨꯅ ꯀꯪꯅꯅꯕ ꯀꯟꯅ ꯍꯣꯠꯅꯔꯤ ꯑꯁꯨꯝꯅ ꯃꯩ ꯍꯧꯒꯠꯂꯒ ꯀꯪꯅꯅꯕ ꯍꯣꯠꯅꯔꯤꯉꯩ ꯉꯔꯪ ꯉꯔꯪ ꯋꯥꯔꯤ ꯁꯥꯟꯅꯔꯤꯉꯩ ꯃꯈꯣꯏꯅ ꯂꯩꯔꯤꯕ ꯖꯒꯥ ꯑꯗꯨꯗ ꯀꯅꯥꯒꯨꯝꯕ ꯑꯃ ꯂꯥꯛꯄꯒꯤ ꯁꯥꯎꯍꯨꯝ ꯐꯪꯉꯛꯏ ꯈꯣꯟꯖꯦꯜ ꯑꯗꯨ ꯇꯥꯕꯗ ꯂꯣꯀꯦꯁꯣꯔ ꯑꯃꯗꯤ ꯒꯣꯄꯥꯜ ꯃꯈꯣꯏ ꯑꯅꯤꯅ ꯀꯅꯥꯒꯨꯝꯕ ꯑꯃ ꯂꯥꯛꯄ ꯃꯥꯜꯂꯤ ꯍꯥꯏꯗꯨꯅ ꯌꯦꯡꯂꯛꯄ ꯃꯇꯝꯗꯗꯤ ꯀꯅꯥꯁꯨ ꯂꯩꯔꯝꯗꯦ ꯃꯁꯤꯒꯤ ꯃꯇꯨꯡ ꯃꯈꯣꯏ ꯑꯅꯤꯗꯣ ꯁꯨꯝ ꯂꯩꯕꯗꯣ ꯍꯩꯅꯔꯛꯇ꯭ꯔꯗꯨꯅ ꯀꯥꯟꯅꯗꯦꯁꯦ ꯑꯩꯈꯣꯏꯅꯦ ꯍꯌꯦꯡ ꯅꯣꯡ ꯍꯦꯛ ꯉꯥꯟꯕꯒꯅꯦ ꯆꯠꯈꯤꯅꯕ ꯇꯧꯁꯤ ꯁ꯭ꯋꯥꯏ ꯖꯒꯥꯁꯤ ꯀꯩꯅꯣꯝꯃ ꯂꯩꯕꯗꯧꯅ ꯏꯇꯧ ꯇꯧꯏ ꯕꯦꯔꯥ ꯆꯀ꯭ꯔꯤ ꯑꯃꯨꯛ ꯊꯥꯡꯉꯛꯇꯅꯕ ꯃꯇꯝ ꯑꯗꯨꯗ ꯂꯣꯀꯦꯁꯣꯔꯅ ꯂꯩꯇꯗꯤ ꯀꯩꯅꯣ ꯑꯗꯨꯛ ꯌꯥꯝꯕ ꯄꯣꯠ ꯑꯃ ꯂꯩꯕ ꯃꯐꯝꯗꯗꯤ ꯃꯗꯨꯕꯨ ꯁꯪꯅꯅꯕꯒꯤꯗꯃꯛꯇ ꯀꯔꯤꯅꯣ ꯈꯔꯗꯤ ꯂꯩꯐꯝ ꯑꯗꯨꯝ ꯊꯣꯛꯄꯅꯤ ꯃꯗꯨꯗ ꯅꯪꯅ ꯍꯦꯟꯅ ꯀꯤꯁꯜꯂꯤꯗꯨꯕꯨ ꯀꯔꯤꯒꯤꯅꯣ ꯃꯗꯨ ꯃꯌꯥꯝꯗꯨ ꯊꯦꯡꯅꯔꯨꯔꯒꯦ ꯍꯥꯏꯗꯅ ꯑꯩꯈꯣꯏ ꯂꯥꯛꯂꯛꯏꯕ ꯅꯠꯇ꯭ꯔꯣ ꯑꯁꯨꯝꯅ ꯃꯈꯣꯏ ꯑꯅꯤꯗꯣ ꯋꯥꯔꯤ ꯁꯥꯟꯅ ꯁꯥꯟꯅ ꯃꯩ ꯑꯁꯨꯝ ꯇꯤꯛꯂꯤ ꯅꯣꯡꯁꯨ ꯀꯟꯅ ꯀꯟꯅ ꯈꯥꯛ ꯂꯥꯎꯕ ꯂꯦꯞꯇꯦ ꯃꯗꯨꯒꯤ ꯃꯇꯨꯡ ꯂꯣꯀꯦꯁꯣꯔꯅ ꯑꯩꯒꯤꯗꯤ ꯀꯪꯉꯦ ꯁꯦ ꯀꯪꯒꯤꯗꯨ ꯑꯩꯗꯤ ꯇꯨꯝꯖꯔꯅꯤ ꯑꯁꯨꯝꯅ ꯍꯥꯏꯔꯒ ꯂꯣꯀꯦꯁꯣꯔꯗꯤ ꯇꯨꯃꯤꯟꯅ ꯐꯩꯖꯨꯞ ꯆꯤꯡꯈꯠꯇꯨꯅ ꯂꯩꯈ꯭ꯔꯤ ꯃꯇꯝ ꯑꯗꯨꯗ ꯒꯣꯄꯥꯜꯅ ꯆꯣꯠꯂꯤ ꯃꯥꯂꯤ ꯇꯧꯔꯕ ꯐꯩꯖꯨꯞ ꯑꯗꯨ ꯆꯤꯡꯈꯠꯂꯒ ꯇꯨꯝꯂꯤꯕꯗꯨꯕꯨ ꯇꯟꯕꯨ ꯇꯟꯗꯦ ꯑꯩꯗꯤ ꯃꯩ ꯇꯤꯛꯂꯒ ꯑꯗꯨꯝ ꯂꯩꯖꯍꯧꯔꯒꯦ ꯑꯁꯨꯝꯅ ꯂꯣꯀꯦꯁꯣꯔ ꯑꯃꯗꯤ ꯒꯣꯄꯥꯜ ꯃꯈꯣꯏ ꯑꯅꯤꯗꯣ ꯃꯐꯝ ꯑꯗꯨꯋꯥꯏꯗ ꯑꯗꯨꯃꯛ ꯑꯍꯤꯡ ꯂꯦꯛꯂꯕ ꯃꯇꯨꯡ ꯅꯣꯡꯉꯥꯜꯂꯝꯗꯥꯏ ꯑꯗꯨꯋꯥꯏꯗ ꯉꯥꯏꯍꯥꯛ ꯇꯨꯝꯊꯔꯨꯔꯤ ꯅꯣꯡꯉꯥꯜꯂꯛꯄꯒꯤ ꯎꯆꯦꯛ ꯋꯥꯌꯥ ꯈꯣꯡꯕꯒꯤ ꯃꯈꯣꯜ ꯇꯥꯔꯛꯄꯗ ꯂꯣꯀꯦꯁꯣꯔ ꯑꯃꯗꯤ ꯒꯣꯄꯥꯜ ꯃꯤꯀꯞ ꯊꯣꯔꯛꯂꯦ ꯃꯇꯝ ꯑꯗꯨꯗ ꯒꯣꯄꯥꯜꯅ ꯅꯣꯡꯁꯤꯗꯤ ꯐꯖꯅ ꯉꯥꯜꯂꯝꯂꯦꯗꯅ ꯑꯣꯖꯥ ꯑꯃꯥꯏꯕ ꯅꯤꯃꯥꯏꯆꯥꯟꯅ ꯍꯥꯏꯔꯛꯈꯤꯕ ꯖꯒꯥ ꯑꯗꯨꯗꯤ ꯆꯞ ꯆꯥꯅ ꯐꯪꯂꯦꯁꯦ ꯑꯗꯨꯕꯨ ꯑꯩꯈꯣꯏꯅ ꯇꯧꯒꯗꯧꯔꯤꯕ ꯃꯐꯝ ꯑꯁꯤ ꯆꯨꯝꯃꯤ ꯅꯠꯇ꯭ꯔꯒ ꯂꯥꯜꯂꯤ ꯍꯥꯏꯕꯗꯨꯃꯗꯤ ꯆꯞ ꯆꯥꯅ ꯈꯪꯗ꯭ꯔꯤ ꯐꯔꯦꯁꯦ ꯇꯧꯕꯗꯨꯝ ꯍꯧꯅꯕ ꯇꯧꯁꯤ ꯃꯇꯝ ꯑꯗꯨꯗ ꯂꯣꯀꯦꯁꯣꯔꯅ ꯉꯥꯏꯈꯣꯗ ꯑꯩꯈꯣꯏ ꯀꯔꯤꯅꯣ ꯈꯔ ꯍꯥꯟꯅ ꯆꯥꯊꯣꯛꯑꯁꯤ ꯑꯗꯨꯒꯅꯦ ꯅꯨꯃꯤꯠ ꯇꯥꯕ ꯐꯥꯎꯕ ꯄꯣꯊꯥ ꯇꯧꯔꯁꯤ ꯃꯗꯨꯅ ꯐꯒꯗꯕ ꯃꯥꯜꯂꯤ ꯑꯁꯨꯝꯅ ꯍꯥꯏꯅꯔꯗꯨꯅ ꯂꯣꯀꯦꯁꯣꯔ ꯑꯃꯗꯤ ꯒꯣꯄꯥꯜ ꯃꯈꯣꯏ ꯑꯅꯤ ꯀꯔꯤꯅꯣ ꯃꯕꯨꯛ ꯈꯥꯡꯅꯕ ꯆꯥꯕ ꯌꯥꯕ ꯈꯔ ꯆꯥꯔꯦ ꯑꯗꯨꯒ ꯇꯥꯌꯔ ꯑꯆꯧꯕ ꯑꯅꯤ ꯍꯧꯔꯤꯕ ꯑꯗꯨꯒꯤ ꯃꯌꯥꯏ ꯑꯣꯏꯔꯞꯅ ꯂꯩꯕꯥꯛ ꯇꯧꯕ ꯍꯧꯔꯛꯏ ꯃꯇꯧ ꯑꯁꯨꯝꯅ ꯃꯈꯣꯏ ꯑꯅꯤꯅ ꯂꯩꯕꯥꯛ ꯑꯁꯨꯝ ꯇꯧꯔꯛꯄꯗ ꯃꯈꯣꯏꯅ ꯂꯩꯔꯤꯕ ꯎꯃꯪ ꯑꯗꯨꯒꯤ ꯑꯀꯣꯏꯕꯗ ꯁꯣꯔꯣꯠ ꯂꯥꯎꯅ ꯀꯔꯤꯒꯨꯝꯕ ꯑꯃ ꯍꯦꯛ ꯆꯦꯟꯈꯤꯕ ꯑꯃꯗꯤ ꯀꯅꯥꯒꯨꯝꯕ ꯑꯃꯅ ꯃꯈꯣꯏꯅ ꯇꯧꯔꯤꯕ ꯊꯕꯛ ꯑꯗꯣ ꯂꯣꯟꯅ ꯌꯦꯡꯂꯒ ꯂꯩꯕꯗꯧꯅ ꯍꯦꯛ ꯇꯧꯕ ꯃꯈꯥꯗ ꯑꯁꯨꯝ ꯐꯥꯎꯔꯛꯂꯤ ꯂꯣꯀꯦꯁꯣꯔꯅ ꯀꯅꯥꯅꯣꯃ ꯑꯥꯒꯤ ꯎ ꯑꯆꯧꯕꯁꯤꯒꯤ ꯃꯔꯨꯝꯗ ꯂꯦꯞꯄꯒ ꯌꯦꯡꯂꯝꯕꯗꯧꯅ ꯇꯧꯏ ꯑꯩꯅ ꯐꯠ ꯂꯩꯁꯜꯂꯨꯕ ꯀꯥꯟꯗꯅ ꯍꯦꯛꯇ ꯂꯩꯔꯝꯗꯦ ꯋꯥꯈꯜꯅꯔ ꯇꯁꯦꯡꯅꯃꯛꯀꯤ ꯂꯦꯞꯄꯤꯕꯔ ꯈꯪꯗ꯭ꯔꯦ ꯃꯇꯝ ꯑꯗꯨꯗ ꯒꯣꯄꯥꯜꯅ ꯑꯩꯁꯨꯅꯤꯕꯣ ꯀꯩꯅꯣꯝꯃ ꯏꯇꯧ ꯇꯧꯏ ꯑꯥꯗ ꯂꯩꯔꯤꯕ ꯏꯁꯤꯡ ꯈꯣꯡ ꯑꯁꯤꯒꯤ ꯃꯇꯥꯏꯗ ꯀꯅꯥꯒꯨꯝꯕ ꯑꯃ ꯂꯩꯕꯗꯧꯅ ꯑꯩꯉꯣꯟꯗꯁꯨ ꯍꯦꯛ ꯐꯥꯎꯏ ꯑꯗꯨꯕꯨ ꯍꯦꯛꯇ ꯂꯩꯔꯝꯗꯦ ꯑꯁꯨꯝꯅ ꯃꯈꯣꯏ ꯑꯅꯤꯗꯣ ꯋꯥꯔꯤ ꯁꯥꯟꯅ ꯑꯁꯨꯝ ꯇꯧꯔꯛꯄꯗ इखंग खंगहौदना मखोइना लैरिबा जगादो नोंग जरा जरा मंगसलकले नोंग मंगसलकपा अदुदा लोकेशोरना अस लुबसु फनाम लुसलकले सिदा अमु नोंग तासलकलबदी ओंथोना बेरा कारनिदा कारादेसे अइकोइना कोकलिबा लेबाकसिदने को मसिगे अकोइबसे मासि थोंजनसि इसिंग चेंसिलकलकतनबा असुमना हाइनरदुना लोकेशोर अमदी गोपाल खोइ अनिना कोम अदु तौबदगी कोकलकलिबा लेबाक अदुना कोम अदुकी अकोइबदो थोली तब मखै तौरगा लेरमद्रबदी अइकोइदा मांगजनी हाइदुना गोपाल अमदी लोकेशोर सिंगनबा अमदी फाउरिबनी असुम तौथरपना नोंसु ताबा हौरकलै अदुबो हौजिक फाउबा करिमता फंगबदी लैत्रि मतम असिदा नोंसु थिलि तारंबदगी जम हेक्ता माहैथरकलै नोंग हैथरकलबदा लोकेशोर अमदी गोपाल मखोय अनिसु तौरिबदु लेपसिरा नत्रगना तौथकिसिरा हाइदुना वारी सानरी गोपालना लेपलुबदा इसिंगना पुंथुम थुंखरनी मधु अमुक सितोकनबदा थबक अमा थोअनी तौबगी तौबा अदुम तौरसी हाइदुना नोंग मरक अदुदा पथाबगा अमता चंगदबा मखै तौरे लोकेशोरना इसिंग सितोकली गोपालना तौरी गोपालना मोइसिंग सितोकपा लोकेशोरना अमुक तौबा तौरी
ꯃꯇꯧ ꯑꯁꯨꯝꯅ ꯍꯧꯖꯤꯛꯇꯤ ꯀꯣꯝ ꯑꯗꯣ ꯐꯅꯌꯥꯝ ꯂꯨꯅ ꯇꯧꯊꯔꯛꯂꯤ꯫ ꯑꯁꯨꯝꯅ ꯇꯧꯊꯔꯛꯄꯗ ꯏꯈꯪ ꯈꯪꯍꯧꯗꯅ ꯒꯣꯄꯥꯜꯅ ꯀꯔꯤꯅꯣ ꯑꯃꯌꯨꯝ ꯑꯃꯗ ꯃꯍꯥꯛꯅ ꯄꯥꯏꯔꯤꯕ ꯈꯨꯠꯂꯥꯏ ꯂꯩꯕꯥꯛ ꯇꯧꯅꯕ ꯑꯗꯨꯅ ꯊꯦꯡꯂꯨꯔꯦ꯫ ꯃꯇꯝ ꯑꯗꯨꯗ ꯂꯣꯀꯦꯁꯣꯔꯗ "ꯍꯩ, ꯀꯩꯅꯣꯝꯃ ꯂꯩꯔꯦꯍꯦ" ꯍꯥꯏꯗꯨꯅ ꯍꯥꯏꯔꯨꯕꯗ ꯂꯣꯀꯦꯁꯣꯔꯅ "ꯍꯥ, ꯀꯔꯥꯏꯅꯣ" ꯍꯥꯏꯗꯨꯅ ꯃꯍꯥꯛꯁꯤ ꯌꯦꯡꯂꯛꯏ꯫ ꯃꯟꯖꯨꯅꯔꯕ ꯐꯤ ꯑꯃ ꯌꯣꯝꯃꯤ, ꯑꯗꯨꯒ ꯃꯗꯨꯒꯤ ꯃꯇꯨꯡ ꯌꯣꯠꯀꯤ ꯇꯔꯪ ꯃꯆꯥ ꯑꯃꯁꯨ ꯌꯥꯎꯔꯝꯂꯤꯕꯅꯤ꯫ ꯃꯇꯝ ꯑꯗꯨꯗ ꯂꯣꯀꯦꯁꯣꯔꯅ "ꯁꯅꯥ ꯂꯨꯄꯥꯁꯤꯡꯗꯨ ꯁꯤꯒꯤ ꯇꯔꯪ ꯃꯆꯥ ꯑꯁꯤꯗ, ꯁꯤꯒꯤ ꯎꯄꯨ ꯃꯆꯥ ꯑꯁꯤꯗ ꯍꯥꯞꯄꯝꯃꯒꯗꯤ ꯑꯁ ꯑꯣꯟꯊꯣꯛꯅ ꯌꯥꯝꯅꯁꯨ ꯐꯪꯉꯦꯗ." ꯃꯇꯝ ꯑꯗꯨꯗ ꯒꯣꯄꯥꯜꯅ "ꯏꯕꯨꯡꯉꯣ, ꯁꯤꯁꯤꯃ ꯄꯤꯛ ꯊꯟꯅꯒ ꯌꯥꯎꯔꯝꯂꯕꯗꯤ ꯌꯥꯔꯦ ꯀꯩꯅꯣ, ꯏꯕꯥꯅꯤꯒꯤ ꯃꯃꯜ ꯍꯟꯖꯜꯂꯦ." ꯑꯁꯨꯝꯅ ꯍꯥꯏꯅꯔꯗꯨꯅ ꯎꯄꯨ ꯃꯆꯥ ꯄꯤꯁꯛ ꯄꯤꯛꯄ ꯆꯟꯗꯣꯟ ꯎꯄꯨꯃꯨꯛ ꯆꯥꯎꯕ ꯑꯗꯣ ꯇꯞꯅ ꯃꯈꯨꯝ ꯍꯥꯡꯗꯣꯛꯂꯨꯏ꯫ ꯑꯁꯨꯝꯅ ꯃꯈꯨꯝ ꯍꯥꯡꯗꯣꯛꯂꯨꯕꯗꯗꯤ ꯁꯅꯥ ꯂꯨꯄꯥꯗꯤ ꯑꯃꯠꯇ ꯌꯥꯎꯔꯝꯗ꯭ꯔꯤ, ꯑꯗꯨꯕꯨ ꯑꯃꯨꯕ ꯐꯤꯅ ꯌꯦꯠꯂꯒ ꯁꯦꯝꯕ ꯂꯥꯏꯙꯤ ꯑꯃꯗꯤ ꯌꯥꯎꯔꯝꯂꯤ꯫ ꯂꯥꯏꯙꯤ ꯑꯗꯨ ꯎꯔꯨꯕꯗ ꯂꯣꯀꯦꯁꯣꯔꯗꯤ ꯃꯁꯥꯗꯣ ꯁ꯭ꯋꯥꯏ ꯂꯥꯎꯏ꯫ ꯀꯔꯤꯅꯣꯅꯦ, ꯑꯁꯨꯛ ꯆꯦꯛꯁꯤꯟꯅ ꯂꯥꯏꯙꯤ ꯑꯁꯤꯅ ꯊꯅꯝꯂꯤꯕꯁꯤꯅ? ꯀꯔꯤ ꯀꯝꯗꯧꯕ ꯂꯥꯏꯙꯤ ꯑꯣꯏꯔꯕꯖꯥꯠꯅꯣ? ꯂꯥꯏꯙꯤ ꯑꯁꯤꯅ ꯁꯅꯥ ꯂꯨꯄꯥꯁꯤꯡ ꯑꯗꯤ ꯁꯪꯂꯤꯕꯖꯥꯠꯂꯥ ꯍꯥꯏꯗꯨꯅ ꯂꯣꯀꯦꯁꯣꯔꯅ ꯍꯪꯂꯛꯄꯗ ꯒꯣꯄꯥꯜꯅ "ꯃꯗꯨꯒꯨꯝꯕ ꯃꯥꯜꯂꯦ. ꯑꯗꯨ ꯑꯣꯏꯕ ꯇꯥꯔꯒꯗꯤ ꯂꯥꯏꯙꯤ ꯑꯁꯤ ꯐꯪꯂꯕꯅꯤꯅ ꯑꯩꯈꯣꯏꯅ ꯄꯥꯝꯂꯤꯕ ꯄꯣꯠ ꯆꯩꯗꯨꯁꯨ ꯐꯪꯂꯕ ꯌꯥꯏ. ꯇꯧꯔꯣꯁꯦ." ꯑꯁꯨꯝꯅ ꯍꯥꯏꯗꯨꯅ ꯐꯅꯌꯥꯝ ꯂꯨꯅ ꯑꯃꯨꯛ ꯇꯧꯊꯔꯛꯂꯤ꯫ ꯈ꯭ꯋꯥꯡ ꯈꯔ ꯍꯦꯜꯂꯞ ꯇꯧꯊꯔꯕ ꯃꯇꯨꯡꯗ ꯃꯈꯣꯏꯅ, ꯍꯥꯏꯕꯗꯤ ꯒꯣꯄꯥꯜꯅ, ꯀꯔꯤꯒꯨꯝꯕ ꯑꯃꯗ ꯑꯃꯨꯛꯀꯁꯨ ꯃꯥꯅ ꯇꯧꯔꯤꯕ ꯌꯣꯠ ꯑꯗꯨꯅ ꯒꯥꯛ ꯂꯥꯎꯅ ꯌꯥꯟꯁꯤꯜꯂꯤ꯫ ꯑꯗꯨꯝꯅ ꯌꯥꯟꯁꯤꯜꯂꯨꯕ ꯑꯗꯨꯗ ꯒꯣꯄꯥꯜꯗꯣ ꯁ꯭ꯋꯥꯏ ꯂꯥꯎꯏ, ꯍꯟꯗꯛꯃꯨꯛꯀꯤꯁꯤꯗꯤ ꯁꯣꯏꯗ꯭ꯔꯦ ꯍꯥꯏꯗꯨꯅ꯫ ꯃꯇꯝ ꯑꯗꯨꯗ ꯂꯣꯀꯦꯁꯔꯁꯨ ꯃꯈꯣꯜ ꯑꯗꯨ ꯇꯥꯕꯗ ꯂꯩꯊꯣꯔꯛꯂꯤ꯫ ꯃꯇꯝ ꯑꯗꯨꯗ ꯒꯣꯄꯥꯜꯅ "ꯁꯦ, ꯂꯥꯛꯑꯣꯁꯦ, ꯂꯩꯕꯥꯛ ꯑꯀꯨꯏꯕꯁꯤꯡꯁꯦ ꯂꯣꯏꯅꯃꯛ ꯈꯣꯠꯇꯣꯛꯂꯁꯤ, ꯑꯗꯨꯗꯨꯒꯅꯦ ꯐꯨꯀꯠꯅꯕ ꯇꯧꯁꯤ." ꯑꯁꯨꯝꯅ ꯍꯥꯏꯗꯨꯅ ꯍꯧꯖꯤꯛꯇꯤ ꯇꯔꯪ ꯑꯗꯣ ꯃꯈꯣꯏ ꯑꯅꯤ ꯆꯪꯗꯨꯅ ꯂꯧꯈꯠꯂꯤ, ꯂꯣꯏꯅꯃꯛ ꯀꯣꯠꯊꯣꯛꯂꯒ ꯂꯩꯕꯥꯛꯁꯤꯡꯗꯣ꯫ ꯃꯗꯨꯒꯤ ꯃꯇꯨꯡ ꯇꯔꯪ ꯑꯗꯣ ꯀꯣꯝ ꯑꯗꯨꯒꯤ ꯃꯊꯛꯇ ꯊꯥꯡꯀꯠꯂꯛꯂꯤ꯫ ꯍꯥꯡꯗꯣꯛꯂꯒ ꯌꯦꯡꯅꯤꯡꯕꯅ ꯃꯈꯣꯏ ꯑꯅꯤꯗꯣ ꯂꯥꯡꯇꯛꯅꯔꯤ꯫ ꯑꯁꯨꯝꯅ ꯇꯧꯗꯨꯅ ꯂꯣꯀꯦꯁꯣꯔ ꯑꯃꯗꯤ ꯒꯣꯄꯥꯜ ꯃꯈꯣꯏ ꯑꯅꯤꯅ ꯇꯔꯪ ꯑꯗꯣ ꯐꯛꯀꯥꯏꯗꯨꯅ ꯍꯥꯡꯗꯣꯛꯂꯒ ꯌꯦꯡꯂꯨꯔꯦ꯫ ꯑꯗꯨꯝꯅ ꯌꯦꯡꯂꯨꯕ ꯃꯇꯝꯗ ꯑꯋꯣꯏꯕꯒꯤꯁꯨ ꯁꯅꯥ ꯂꯨꯄꯥ ꯈꯔꯗꯤ ꯌꯥꯎꯔꯝꯂꯦ, ꯑꯗꯨꯕꯨ ꯌꯥꯝꯅꯗꯤ ꯌꯥꯎꯔꯝꯗꯦ꯫ ꯑꯌꯥꯝꯕꯅ ꯐꯤꯔꯣꯜ ꯉꯥꯛꯇꯅꯤ꯫ ꯐꯤꯔꯣꯜꯁꯤꯡ ꯑꯗꯨꯁꯨ ꯑꯇꯥꯡꯕ ꯉꯥꯛꯇꯅꯤ, ꯑꯗꯨꯕꯨ ꯍꯧꯖꯤꯛꯀꯤ ꯃꯇꯝꯗꯗꯤ ꯀꯩꯁꯨ ꯀꯥꯟꯅꯔꯔꯣꯏꯗꯕ ꯃꯟꯖꯜꯂꯕ ꯐꯤ ꯉꯥꯛꯇꯅꯤ꯫ ꯃꯁꯤꯒꯤ ꯃꯇꯨꯡ ꯂꯣꯀꯦꯁꯣꯔ ꯑꯃꯗꯤ ꯒꯣꯄꯥꯜ ꯃꯈꯣꯏ ꯑꯅꯤꯅ ꯐꯤꯁꯤꯡ ꯑꯗꯨ ꯊꯅꯝꯂꯒ ꯁꯅꯥ ꯂꯨꯄꯥ ꯑꯗꯣ ꯂꯧꯗꯨꯅ ꯂꯥꯛꯂꯤ꯫ ꯂꯣꯀꯦꯁꯣꯔ ꯑꯃꯗꯤ ꯒꯣꯄꯥꯜ ꯌꯥꯝꯅ ꯍꯔꯥꯎꯅ, ꯃꯁꯤ ꯑꯣꯏꯕ ꯇꯥꯔꯒꯗꯤ ꯌꯥꯝ ꯌꯥꯎꯔꯝꯗ꯭ꯔꯕꯁꯨ ꯀꯔꯕꯥꯔ ꯈꯔꯗꯤ ꯍꯧꯗꯣꯛꯇꯨꯅ ꯑꯩꯈꯣꯏ ꯅꯨꯡꯉꯥꯏꯅ ꯍꯤꯡꯕ ꯌꯥꯔꯒꯅꯤ ꯍꯥꯏꯗꯨꯅ ꯃꯈꯣꯏꯅ ꯂꯩꯕꯥꯛ ꯇꯧꯕꯗ ꯁꯤꯖꯤꯟꯅꯕ ꯈꯨꯠꯁꯨ ꯈꯨꯠꯂꯥꯏꯁꯤꯡ ꯑꯗꯣ ꯄꯨꯂꯞ ꯑꯣꯏꯅ ꯄꯨꯁꯜꯂꯒ ꯇꯥꯁꯜꯂꯒ ꯃꯌꯨꯝ ꯂꯣꯝꯗ ꯍꯜꯂꯛꯂꯤ꯫ ꯂꯣꯀꯦꯁꯣꯔ ꯑꯃꯗꯤ ꯒꯣꯄꯥꯜꯅ ꯃꯌꯨꯝꯗ ꯍꯜꯂꯛꯂꯦ ꯇꯥꯕꯗ ꯑꯃꯥꯏꯕ ꯅꯤꯃꯥꯏꯆꯥꯟꯁꯨ ꯍꯜꯂꯛꯂꯤ꯫ ꯃꯇꯝ ꯑꯗꯨꯗ ꯂꯣꯀꯦꯁꯣꯔ ꯑꯃꯗꯤ ꯒꯣꯄꯥꯜꯅꯁꯨ ꯃꯈꯣꯏꯗꯒꯤ ꯅꯤꯃꯥꯏꯆꯥꯟꯅ ꯇꯥꯛꯄꯤꯔꯛꯄꯒꯤꯗꯃꯛꯇ ꯑꯋꯥꯃꯟ ꯈꯔ ꯀꯠꯂꯤ꯫ ꯃꯇꯝ ꯑꯗꯨꯗ ꯅꯤꯃꯥꯏꯆꯥꯟꯅ "ꯍꯥꯏ, ꯅꯈꯣꯏꯒꯤ ꯁꯤꯒꯤ ꯑꯋꯥꯃꯟꯁꯤꯒꯤ ꯂꯥꯛꯄ ꯅꯠꯇꯦ. ꯅꯈꯣꯏꯅ ꯂꯩꯕꯥꯛ ꯑꯗꯨ ꯇꯧꯕ ꯃꯇꯝꯗ ꯀꯔꯤ ꯀꯔꯤ ꯊꯦꯡꯅꯕꯒꯦ ꯑꯃꯗꯤ ꯀꯔꯤ ꯀꯝꯗꯧꯅ ꯐꯪꯂꯛꯈꯤꯕꯅꯣ ꯍꯥꯏꯕꯅꯆꯤꯡꯕꯗꯨꯒꯤ ꯃꯇꯥꯡꯗ ꯈꯪꯅꯤꯡꯗꯨꯅ ꯍꯪꯅꯤꯡꯗꯨꯅ ꯂꯥꯛꯂꯤꯕꯅꯤ. ꯍꯥꯏꯌꯨ, ꯀꯔꯤ ꯀꯔꯤ ꯊꯦꯡꯅꯕ, ꯀꯃꯥꯏ ꯇꯧꯕ?" ꯃꯇꯝ ꯑꯗꯨꯗ ꯂꯣꯀꯦꯁꯣꯔꯅ "ꯑꯣꯖꯥ, ꯑꯩꯈꯣꯏꯅ ꯂꯩꯕꯥꯛ ꯑꯗꯨ ꯇꯧꯕ ꯃꯇꯝꯗ ꯂꯥꯏ ꯐꯗꯤꯕꯤ ꯌꯥꯎꯕ ꯇꯔꯪ ꯃꯆꯥ ꯑꯃ ꯊꯦꯡꯅꯩ." "ꯍꯥꯏ, ꯃꯗꯨꯒꯤ ꯂꯥꯏ ꯐꯗꯤꯕꯤꯗꯨꯗꯤ?" "ꯂꯥꯏꯙꯤ ꯑꯗꯨꯗꯤ ꯂꯪꯊꯣꯛꯂꯝꯂꯦ." "ꯏꯁ, ꯀꯃꯥꯏ ꯇꯧꯅꯤ ꯑꯗꯨꯗꯤ? ꯀꯩꯗꯧꯔꯒꯦ ꯑꯣꯖꯥ?" "ꯍꯥꯏ, ꯂꯥꯏꯙꯤ ꯑꯗꯨ ꯂꯪꯊꯣꯛꯂꯝꯕ ꯌꯥꯗꯦꯅꯦ. ꯑꯩꯗꯤ ꯃꯗꯨ ꯍꯥꯟꯅꯁꯨ ꯍꯥꯏꯍꯧꯗ꯭ꯔꯦ. ꯂꯥꯏꯙꯤ ꯑꯗꯨ ꯅꯈꯣꯏꯅ ꯆꯦꯛꯁꯤꯟꯅ ꯄꯨꯔꯛꯂꯝꯒꯗꯕꯅꯤ. ꯂꯥꯏꯙꯤ ꯑꯗꯨ ꯃꯩ ꯊꯥꯔꯕꯗꯤ ꯅꯈꯣꯏꯅ ꯐꯤꯔꯣꯜꯅꯤ ꯍꯥꯏꯗꯨꯅ ꯈꯜꯂꯤꯕ ꯃꯌꯥꯝ ꯑꯗꯣ ꯁꯅꯥ ꯂꯨꯄꯥ ꯑꯣꯟꯊꯣꯔꯛꯀꯗꯧꯔꯤꯕꯅꯤꯅꯦ." "ꯍꯦꯛ ꯃꯥꯡꯖꯩꯗ. ꯑꯗꯨꯒꯤꯁꯨ ꯃꯊꯛꯇ ꯍꯧꯖꯤꯛ ꯅꯈꯣꯏꯒꯤ ꯅꯊꯛꯇ ꯂꯥꯏꯙꯤ ꯑꯗꯨꯅ ꯀꯔꯤ ꯇꯧꯔꯛꯀꯗꯧꯔꯤꯕꯅꯣ ꯍꯥꯏꯕ ꯉꯝꯗꯦ. ꯂꯥꯏꯙꯤ ꯑꯗꯨꯅ ꯉꯥꯛ ꯁꯦꯜꯂꯤꯕꯅꯤ ꯁꯅꯥ ꯂꯨꯄꯥ ꯃꯌꯥꯝ ꯑꯗꯣ." "ꯐꯔꯦ, ꯍꯣꯔꯦꯟ ꯑꯍꯤꯡꯁꯦ ꯅꯈꯣꯏꯗ ꯀꯔꯤ ꯇꯧꯔꯛꯄꯒꯦ ꯍꯥꯏꯕꯗꯨ ꯑꯩꯉꯣꯟꯗ ꯑꯗꯨꯛ ꯍꯥꯏꯌꯨ. ꯑꯗꯨꯒꯤ ꯃꯇꯨꯡ ꯑꯩꯅꯅꯦ ꯂꯥꯏ ꯈꯨꯔꯨꯝꯕꯤꯒꯦꯀꯣ." ꯑꯁꯨꯝꯅ ꯍꯥꯏꯔꯝꯂꯒ ꯑꯃꯥꯏꯕ ꯅꯤꯃꯥꯏꯆꯥꯟꯗꯣ ꯃꯌꯨꯝꯗ ꯆꯠꯈ꯭ꯔꯤ꯫ ꯁꯣꯝꯗꯅ ꯂꯣꯀꯦꯁꯣꯔ ꯑꯃꯗꯤ ꯒꯣꯄꯥꯜꯗꯣ ꯃꯈꯣꯏꯅ ꯄꯨꯔꯛꯂꯤꯕ ꯁꯅꯥꯁꯤꯡ ꯑꯗꯨ ꯌꯦꯟꯊꯣꯛꯅꯔꯤ, ꯑꯗꯨꯒ ꯃꯥꯒꯤ ꯌꯨꯝꯗ ꯅꯨꯡꯉꯥꯏꯅ ꯂꯩꯅꯈ꯭ꯔꯤ꯫
ꯅꯨꯃꯤꯠ ꯑꯗꯨꯒꯤ ꯑꯍꯤꯡꯅꯤ ꯃꯇꯝ ꯑꯗꯨꯗ ꯂꯣꯀꯦꯁꯣꯔꯅ ꯌꯥꯝꯅ ꯅꯨꯡꯉꯥꯏꯅ ꯇꯨꯝꯂꯤꯉꯩ ꯃꯍꯥꯛꯀꯤ ꯃꯅꯥꯀꯣꯡꯗ ꯅꯨꯄꯤ ꯑꯃ ꯂꯥꯛꯇꯨꯅ ꯃꯍꯥꯛꯀꯤ ꯁꯅꯥ ꯂꯨꯄꯥꯁꯤꯡ ꯑꯗꯣ ꯄꯤꯌꯨ ꯍꯥꯏꯗꯨꯅ ꯃꯥꯒꯤ ꯃꯈꯨꯠ ꯃꯨꯁꯤꯟ ꯃꯨꯕ ꯑꯗꯣ ꯇꯤꯡꯊꯣꯛꯇꯨꯅ ꯂꯣꯀꯦꯁꯣꯔꯅ ꯂꯩꯕ ꯖꯒꯥ ꯈꯨꯗꯤꯡꯃꯛꯇ ꯃꯈꯨꯠꯇꯣ ꯍꯦꯛꯇꯃꯛ ꯇꯤꯡꯊꯣꯔꯛꯇꯨꯅ ꯂꯣꯀꯦꯁꯣꯔꯗꯣ ꯀꯣꯏꯇꯥꯟ ꯇꯥꯟꯅꯔꯤ ꯂꯣꯀꯦꯁꯣꯔꯅ ꯖꯒꯥ ꯑꯃꯗ ꯂꯣꯠꯂꯕꯁꯨ ꯇꯨꯡꯂꯣꯝꯗꯒꯤ ꯍꯦꯛꯇꯃꯛ ꯊꯤꯟꯇꯣꯔꯛꯏ ꯃꯃꯪ ꯑꯗꯨꯗ ꯃꯍꯥꯛ ꯁꯥꯊꯤꯅ ꯂꯥꯛꯅꯈꯤꯕꯅ ꯇꯥꯏꯕꯪ ꯐꯥꯎꯔꯛꯇꯨꯅ ꯅꯪ ꯇꯥꯟꯅꯔꯛꯀꯅꯨ ꯑꯩ ꯋꯥꯔꯦ ꯍꯥꯏꯗꯨꯅ ꯀꯣꯏꯂꯥꯎ ꯂꯥꯎꯔꯛꯂꯤ ꯂꯣꯀꯦꯁꯣꯔꯗꯣ ꯍꯨꯃꯥꯡꯅ ꯑꯅꯞꯄꯤ ꯀꯥꯡꯂꯩ ꯃꯇꯝ ꯑꯗꯨꯗ ꯂꯣꯀꯦꯁꯣꯔꯒꯤ ꯅꯨꯄꯤꯅ ꯀꯔꯤ ꯇꯧꯔꯕꯒꯦ ꯍꯥꯏꯗꯨꯅ ꯍꯪꯂꯤ ꯍꯧꯗꯣꯛꯅꯕꯁꯨ ꯌꯥꯝꯅ ꯀꯟꯅ ꯍꯣꯠꯅꯔꯤ ꯑꯗꯨꯕꯨ ꯎꯄꯥꯏ ꯑꯃ ꯏꯂꯩ ꯂꯩꯇ꯭ꯔꯤ ꯑꯁꯨꯝꯅ ꯇꯧꯅꯔꯤꯉꯩ ꯃꯇꯝ ꯑꯗꯨꯗ ꯂꯣꯀꯦꯁꯣꯔꯗꯣ ꯌꯥꯝꯅ ꯀꯟꯅ ꯂꯥꯎꯔꯒ ꯃꯤꯀꯞ ꯊꯣꯔꯛꯂꯤ ꯃꯥꯒꯤ ꯅꯨꯄꯤꯅ ꯀꯔꯤ ꯇꯧꯔꯤꯕꯅꯣ ꯀꯩꯗꯧꯔꯒꯦ ꯍꯥꯏꯕ ꯃꯪꯗꯨꯗ ꯍꯥꯏꯗꯨꯅ ꯍꯪꯂꯛꯏ ꯂꯣꯀꯦꯁꯣꯔꯗꯣ ꯈꯨꯝꯐꯝ ꯂꯥꯛꯐꯝ ꯑꯃꯠꯇ ꯈꯪꯗꯦ ꯃꯍꯥꯛꯀꯤ ꯅꯨꯄꯤꯗ ꯌꯥꯝꯅ ꯃꯨꯟꯅ ꯌꯦꯡꯂꯒ ꯂꯩꯔꯤ ꯃꯗꯨꯒꯤ ꯃꯇꯨꯡ ꯑꯗꯨꯃꯥꯏꯅ ꯂꯩꯅꯔꯤꯉꯩ ꯃꯇꯝ ꯑꯗꯨꯗ ꯁꯨꯃꯥꯡꯂꯣꯝꯗꯒꯤ ꯀꯅꯥꯒꯨꯝꯕ ꯅꯨꯄꯤ ꯑꯃꯒꯤ ꯈꯣꯟꯖꯦꯜꯗ ꯑꯩꯒꯤ ꯁꯅꯥ ꯄꯤꯌꯨ ꯍꯥꯏꯗꯨꯅ ꯑꯃꯨꯛ ꯂꯥꯎ ꯈꯣꯡꯕ ꯀꯞꯄ ꯍꯧꯔꯛꯂꯤ ꯑꯗꯨꯝꯅ ꯑꯩꯒꯤ ꯁꯅꯥ ꯄꯤꯕꯤꯌꯣ ꯍꯥꯏꯗꯨꯅ ꯎꯔꯥꯎ ꯊꯔꯥꯎ ꯂꯥꯎꯗꯨꯅ ꯀꯞꯂꯛꯄ ꯑꯗꯨꯗ ꯂꯣꯀꯦꯁꯣꯔꯅ ꯑꯁꯤꯗꯤ ꯃꯤ ꯂꯣꯏꯅꯃꯛ ꯇꯥꯟꯅꯕ ꯇꯥꯔꯦ ꯀꯝꯗꯧꯅꯤ ꯁꯤꯗꯤ ꯍꯥꯏꯗꯨꯅ ꯃꯊꯥ ꯁꯥꯔꯤ ꯃꯇꯝ ꯑꯗꯨꯗ ꯂꯣꯀꯦꯁꯣꯔꯒꯤ ꯅꯨꯄꯤꯅ ꯀꯩꯗꯧꯔꯒꯦ ꯅꯪꯕꯨ ꯍꯥꯏꯗꯨꯅ ꯍꯪꯂꯤ ꯃꯇꯝ ꯑꯗꯨꯗ ꯂꯣꯀꯦꯁꯣꯔꯅ ꯅꯪꯒꯤ ꯅꯅꯥ ꯄꯪꯕꯅꯤꯅ ꯃꯄꯥꯟꯗ ꯀꯞꯂꯤꯕꯁꯦ ꯇꯥꯔꯝꯂꯣꯏ ꯑꯩꯗꯤ ꯇꯥꯕꯅꯤꯅ ꯀꯤꯕꯅ ꯌꯥꯗ꯭ꯔꯦ ꯑꯩꯈꯣꯏꯅ ꯂꯧꯔꯤꯕ ꯁꯅꯥ ꯂꯨꯄꯥꯁꯤꯡ ꯑꯗꯣ ꯂꯥꯏ ꯐꯗꯤꯕꯤ ꯑꯁꯤꯒꯤꯅꯤ ꯃꯥꯁꯨ ꯑꯩꯈꯣꯏꯅ ꯄꯣꯠꯂꯣꯏꯔꯝꯗ꯭ꯔꯦ ꯀꯝꯗꯧꯒꯗꯕꯅꯣ ꯈꯪꯗꯦ ꯑꯣꯖꯥ ꯑꯃꯥꯏꯕ ꯅꯤꯃꯥꯏ ꯆꯥꯟꯅꯔꯤ ꯍꯌꯦꯡ ꯃꯍꯥꯛ ꯂꯥꯛꯂꯒ ꯇꯧꯔꯔꯒꯦ ꯃꯈꯣꯏꯗ ꯀꯔꯤ ꯊꯣꯛꯄꯒꯦ ꯍꯥꯏꯕꯗꯣ ꯍꯥꯏꯔꯛꯎ ꯍꯥꯏꯔꯝꯂꯒ ꯆꯠꯈ꯭ꯔꯦ ꯑꯩꯈꯣꯏꯅ ꯑꯋꯥꯐꯝꯗ ꯇꯥꯍꯧꯔꯦ ꯀꯔꯤꯅꯣ ꯇꯧꯔꯤꯕꯁꯤꯕꯣ ꯁꯤꯒꯨꯝꯕ ꯊꯕꯛꯁꯦ ꯃꯇꯨꯡ ꯃꯅꯥꯎ ꯇꯧꯕ ꯌꯥꯕꯖꯥꯠ ꯅꯠꯇꯦ ꯂꯣꯀꯦꯁꯣꯔꯅ ꯃꯊꯟꯇ ꯄꯉꯥꯡꯗ ꯉꯥꯡꯂꯤ ꯃꯇꯝ ꯑꯗꯨꯗ ꯂꯣꯀꯦꯁꯣꯔꯒꯤ ꯅꯨꯄꯤꯅ ꯑꯗꯨꯕꯨ ꯀꯩꯗꯧꯋꯦ ꯍꯥꯏꯒꯦ ꯃꯥꯒꯤꯁꯨ ꯁꯔꯨꯛ ꯇꯝꯈ꯭ꯔꯕꯗꯨꯗꯤ ꯑꯗꯨꯝꯅ ꯍꯥꯏꯔꯕ ꯂꯣꯀꯦꯁꯣꯔꯅ ꯒꯣꯄꯥꯜꯒꯤ ꯋꯥꯔꯤ ꯅꯠꯇꯦ ꯍꯥꯏꯅꯔꯤꯁꯤ ꯀꯔꯤꯅꯣ ꯁꯤꯕꯣ ꯍꯥꯏꯗꯨꯅ ꯃꯍꯥꯛ ꯃꯩ ꯍꯧꯅ ꯁꯥꯎꯔꯤ ꯑꯗꯨꯝꯅ ꯂꯩꯔꯤꯉꯩ ꯃꯇꯝ ꯑꯗꯨꯗ ꯍꯟꯇꯛꯃꯨꯛꯇꯤ ꯂꯣꯀꯦꯁꯣꯔꯒꯤ ꯊꯣꯡꯗꯣ ꯗꯣꯡ ꯊꯤꯜꯂꯛꯂꯤ ꯑꯗꯨꯒ ꯊꯣꯡ ꯍꯥꯡꯉꯣ ꯀꯔꯤꯒꯤꯅꯣ ꯊꯣꯡ ꯂꯣꯜꯂꯤꯕꯕꯣ ꯑꯩꯒꯤ ꯁꯅꯥ ꯄꯤꯌꯨ ꯑꯩꯒꯤ ꯁꯅꯥꯗꯣ ꯄꯤꯕꯤꯌꯨ ꯍꯥꯏꯗꯨꯅ ꯀꯞꯂꯔꯤ ꯃꯇꯝ ꯑꯗꯨꯗ ꯂꯣꯀꯦꯁꯣꯔꯅ ꯑꯩ ꯅꯪꯒꯤ ꯁꯅꯥ ꯂꯧꯗꯦ ꯆꯠꯂꯨ ꯒꯣꯄꯥꯜꯗ ꯍꯥꯏꯔꯁꯨ ꯆꯠꯂꯨ ꯑꯗꯨꯝꯅ ꯍꯥꯏꯔꯛꯄꯗꯒꯤꯗꯤ ꯍꯧꯖꯤꯛ ꯀꯞ ꯂꯥꯎꯕ ꯇꯧꯔꯝꯕꯗꯣ ꯇꯨꯃꯤꯟꯅ ꯆꯞ ꯂꯦꯞꯈ꯭ꯔꯦ ꯂꯣꯀꯦꯁꯣꯔꯗꯣ ꯁꯨꯔ ꯁꯥꯡꯅ ꯍꯣꯟꯗꯣꯛꯂꯤ ꯃꯇꯝ ꯑꯗꯨꯗ ꯃꯍꯥꯛꯀꯤ ꯅꯨꯄꯤꯅ ꯀꯩꯗꯧꯔꯒꯦꯕ ꯅꯊꯟꯇ ꯅꯆꯤꯟꯕꯥꯟꯗꯨꯅ ꯃꯨꯔꯨꯝ ꯁꯣꯜꯂꯤꯕꯗꯨꯕꯣ ꯅꯥꯄꯪꯕꯤ ꯅꯪꯅ ꯈꯪꯕ ꯅꯠꯇꯦꯅꯦ ꯑꯩꯅ ꯁꯣꯝꯗ ꯁꯥꯔꯤꯕ ꯃꯊꯥꯁꯦ ꯑꯗꯨꯝꯅ ꯍꯥꯏꯔꯒ ꯃꯍꯥꯛ ꯇꯨꯃꯤꯟꯅ ꯂꯩꯈꯤ ꯃꯥꯒꯤ ꯅꯨꯄꯤꯁꯨ ꯂꯣꯀꯦꯁꯣꯔꯅ ꯀꯟꯅ ꯂꯥꯎꯔꯤꯕꯗꯣ ꯈꯔꯗꯤ ꯇꯥꯏ ꯑꯗꯨꯕꯨ ꯕꯨꯔꯥ ꯑꯣꯏꯅꯗꯤ ꯇꯥꯗ꯭ꯔꯗꯨꯅ ꯑꯗꯨꯕꯨ ꯍꯥꯏꯕ ꯃꯥꯒꯤ ꯁꯔꯨꯛ ꯇꯝꯈ꯭ꯔꯕꯗꯨꯗꯤ ꯍꯥꯏꯗꯨꯅ ꯂꯩꯔꯤ ꯃꯗꯨꯗ ꯂꯣꯀꯦꯁꯣꯔꯅ ꯒꯣꯄꯥꯜꯒꯤ ꯋꯥꯔꯤ ꯅꯠꯇꯦ ꯁꯅꯥ ꯂꯨꯄꯥꯁꯤꯡ ꯑꯗꯨꯒꯤ ꯃꯄꯨ ꯑꯣꯏꯔꯤꯕ ꯂꯥꯏꯗꯣ ꯍꯧꯖꯤꯛ ꯑꯩꯈꯣꯏ ꯌꯨꯝꯗ ꯂꯥꯛꯇꯨꯅ ꯌꯨꯝ ꯑꯁꯤꯒꯤ ꯑꯀꯣꯏꯕꯗ ꯎꯔꯨ ꯎꯪꯗꯨꯅ ꯂꯩꯔꯦ ꯍꯥꯏꯗꯨꯅ ꯇꯝꯃꯤ ꯋꯥꯐꯝ ꯑꯗꯨ ꯇꯥꯕꯗ ꯂꯣꯀꯦꯁꯣꯔꯒꯤ ꯅꯨꯄꯤꯗꯤ ꯁ꯭ꯋꯥꯏ ꯍꯦꯛ ꯂꯥꯎꯈ꯭ꯔꯦ ꯀꯔꯤꯅꯣ ꯍꯥꯏꯔꯤꯕꯁꯤꯕꯣ ꯍꯥꯏꯗꯨꯅ ꯂꯣꯀꯦꯁꯣꯔꯅ ꯈꯪꯕ꯭ꯔꯣ ꯍꯧꯖꯤꯛꯇꯤ ꯅꯪꯁꯨ ꯀꯤꯔꯝꯃꯅꯤꯅꯦ ꯍꯥꯏꯗꯨꯅ ꯃꯍꯥꯛ ꯇꯨꯃꯤꯟꯅ ꯂꯩꯔꯤ ꯃꯇꯝ ꯑꯗꯨꯗ ꯂꯣꯀꯦꯁꯣꯔꯒꯤ ꯌꯨꯝꯒꯤ ꯃꯊꯛ ꯊꯪꯕꯗꯨꯗ ꯗꯨꯡ ꯀꯅꯥꯒꯨꯝꯕ ꯑꯃ ꯆꯠꯂꯤ ꯃꯗꯨꯗ ꯂꯣꯀꯦꯁꯣꯔꯅ ꯀꯔꯤꯅꯣ ꯇꯧꯔꯤꯕꯁꯤꯕꯣ ꯂꯥꯏꯙꯤ ꯑꯗꯨ ꯃꯩ ꯊꯥꯗꯣꯛꯂꯝꯂꯕꯗꯤ ꯈꯔꯁꯨ ꯐꯒꯗꯕꯅꯤ ꯅꯤꯃꯥꯏ ꯆꯥꯟꯅ ꯍꯥꯏꯕꯗ ꯋꯥꯠꯄꯅꯦꯕꯁꯦ ꯑꯁꯨꯝꯅ ꯃꯇꯣꯝꯇ ꯃꯨꯔꯨꯝ ꯁꯣꯜꯂꯒ ꯂꯩꯔꯤꯉꯩ ꯂꯣꯀꯦꯁꯣꯔꯒꯤ ꯅꯥꯀꯣꯡꯗ ꯀꯅꯥꯒꯨꯝꯕ ꯃꯤꯑꯣꯏ ꯑꯃꯅ ꯀꯧꯔꯛꯄꯒꯤ ꯈꯣꯟꯖꯦꯜ ꯇꯥꯔꯤ ꯈꯣꯟꯖꯦꯜ ꯑꯗꯨ ꯇꯥꯕꯗ ꯂꯣꯀꯦꯁꯣꯔꯅ ꯀꯅꯥꯅꯣꯅꯦ ꯑꯩꯕꯨ ꯑꯃꯨꯛ ꯀꯧꯔꯤꯕꯁꯤꯅ ꯍꯥꯏꯗꯨꯅ ꯂꯣꯀꯦꯁꯣꯔꯗꯣ ꯀꯅꯥꯒꯤ ꯈꯣꯟꯖꯦꯜ ꯃꯥꯟꯕꯒꯦ ꯍꯥꯏꯗꯨꯅ ꯇꯨꯃꯤꯟꯅ ꯂꯩꯔꯤ ꯃꯇꯝ ꯑꯗꯨꯗ ꯈꯣꯟꯖꯦꯜ ꯑꯗꯣ ꯅꯨꯄꯤꯁꯨ ꯃꯥꯜꯂꯤ ꯅꯨꯄꯥꯁꯨ ꯃꯥꯜꯂꯤ ꯒ꯭ꯌꯥꯟ ꯇꯥꯗ꯭ꯔꯦ ꯑꯗꯨꯃ ꯂꯩꯔꯤꯉꯩ ꯂꯣꯀꯦꯁꯣꯔꯅ ꯀꯟꯅ ꯋꯥꯅꯠꯇꯦ ꯃꯁꯤꯗꯤ ꯃꯄꯥꯜ ꯊꯣꯛꯂꯒ ꯑꯃꯨꯛꯇ ꯌꯦꯡꯂꯨꯈꯤꯒꯦ ꯈꯜꯂꯗꯨꯅ ꯃꯄꯥꯜꯂꯣꯝꯗ ꯄꯔꯞ ꯊꯣꯛꯂꯛꯏ ꯃꯍꯥꯛꯅ ꯃꯄꯥꯜꯂꯣꯝ ꯊꯣꯛꯂꯛꯄꯗꯗꯤ ꯀꯅꯥꯁꯨ ꯂꯩꯔꯝꯗꯦ ꯃꯇꯝ ꯑꯗꯨꯗ ꯂꯣꯀꯦꯁꯣꯔꯒꯤ ꯅꯨꯄꯤꯁꯨ ꯇꯨꯡꯗ ꯏꯟꯅꯔꯛꯂꯤꯕꯅꯤ ꯂꯣꯀꯦꯁꯣꯔꯒꯤ ꯅꯨꯄꯤꯅ ꯀꯗꯥꯏ ꯆꯠꯀꯦ ꯍꯥꯏꯔꯤꯕꯅꯣ ꯅꯪꯁꯦ ꯂꯥꯡꯐꯩ ꯆꯠꯂꯨꯕꯗꯒꯤ ꯀꯔꯤꯅꯣꯃ ꯇꯧꯔꯦ ꯍꯥꯏꯗꯨꯅ ꯂꯣꯀꯦꯁꯣꯔꯗ ꯆꯩꯔꯤ ꯂꯣꯀꯦꯁꯣꯔꯅ ꯎꯔꯨ ꯂꯩꯗꯨꯅ
ꯌꯦꯡꯉꯛꯄ ꯃꯇꯝꯗ ꯃꯈꯣꯏꯒꯤ ꯁꯨꯃꯥꯡꯒꯤ ꯃꯆꯤꯗ ꯂꯪꯇ꯭ꯔꯤꯛ ꯂꯪꯅ ꯀꯔꯤꯒꯨꯝꯕ ꯄꯣꯠꯁꯛ ꯑꯃ ꯇꯥꯗꯨꯅ ꯂꯩꯔꯤꯕꯗꯣ ꯂꯣꯀꯦꯁꯣꯔꯅ ꯎꯔꯤ꯫ ꯃꯗꯨ ꯎꯕꯗ ꯂꯣꯀꯦꯁꯣꯔꯅ ꯆꯪꯁꯤꯟꯗꯨꯅ ꯀꯔꯤꯅꯣ ꯌꯦꯡꯒꯦ ꯍꯥꯏꯗꯨꯅ ꯃꯥꯡꯒꯣꯜꯗꯒꯤ ꯁꯨꯃꯥꯡꯗ ꯀꯨꯝꯊꯒꯦ ꯇꯧꯔꯛꯄꯗ ꯂꯣꯀꯦꯁꯣꯔꯒꯤ ꯅꯨꯄꯤꯅ ꯃꯈꯨꯠ ꯄꯥꯏꯗꯨꯅ ꯀꯗꯥꯏ ꯆꯠꯀꯦ ꯍꯥꯏꯔꯤꯅꯣ ꯍꯥꯏꯗꯨꯅ ꯍꯪꯂꯛꯏ꯫ ꯂꯣꯀꯦꯁꯣꯔꯅ ꯈꯨꯗꯣꯝ ꯃꯤꯠ ꯊꯤꯟꯗꯨꯅ ꯑꯥꯗꯒꯤꯁꯨ ꯎꯕ꯭ꯔꯥ ꯍꯥꯏꯗꯨꯅ ꯌꯦꯡꯍꯜꯂꯤ꯫ ꯑꯗꯨꯕꯨ ꯂꯣꯀꯦꯁꯣꯔꯒꯤ ꯅꯨꯄꯤꯗꯤ ꯀꯔꯤꯃꯠꯇ ꯎꯗꯕꯒꯨꯝ ꯀꯩꯅꯣ ꯀꯩꯁꯨ ꯂꯩꯇꯦꯅ ꯍꯥꯏꯗꯨꯅ ꯂꯣꯀꯦꯁꯣꯔꯒꯤ ꯅꯨꯄꯤꯅ ꯍꯥꯏꯔꯤ꯫ ꯃꯇꯝ ꯑꯗꯨꯗ ꯂꯣꯀꯦꯁꯣꯔꯁꯨ ꯈꯪꯂꯦ ꯇꯧꯔꯤꯕꯁꯦ ꯃꯍꯥꯛꯄꯨ ꯁꯨꯃꯥꯡꯗ ꯀꯨꯝꯊꯔꯛꯅꯕ ꯇꯧꯔꯤꯕꯅꯤ ꯍꯥꯏꯕꯁꯦ ꯈꯪꯕꯗꯒꯤ ꯂꯣꯀꯦꯁꯣꯔ ꯏꯃꯨꯡꯂꯣꯝꯗ ꯄꯔꯞ ꯆꯪꯈꯤ ꯃꯥꯒꯤ ꯅꯨꯄꯤꯗꯨ ꯆꯤꯡꯁꯤꯟꯗꯨꯅ꯫ ꯃꯗꯨꯒꯤ ꯃꯇꯨꯡ ꯊꯣꯡ ꯂꯣꯟꯁꯤꯜꯂꯝꯂꯒ ꯂꯣꯀꯦꯁꯣꯔ ꯃꯥꯒꯤ ꯀꯥꯗ ꯂꯥꯛꯂꯦ ꯑꯗꯨꯒ ꯃꯥꯒꯤ ꯅꯨꯄꯤꯗ ꯀꯩꯅꯣ ꯃꯥꯅ ꯍꯧꯖꯤꯛ ꯎꯈꯤꯕꯗꯣ ꯈꯪꯗ꯭ꯔꯦ ꯍꯥꯏꯗꯨꯅ ꯋꯥꯔꯤ ꯂꯣꯏꯅꯃꯛ ꯇꯝꯂꯤ꯫ ꯑꯗꯨꯁꯨ ꯇꯞꯅꯒ ꯍꯥꯏꯕ ꯅꯠꯇꯦ ꯀꯟꯅ ꯍꯥꯏꯔꯤꯕꯅꯤ꯫ ꯃꯥꯒꯤ ꯅꯨꯄꯤꯗꯣ ꯀꯤꯔꯛꯂꯗꯨꯅ ꯑꯗꯨꯗꯤꯅꯦ ꯅꯣꯡꯉꯥꯟꯕ ꯉꯥꯏꯔꯁꯤ ꯍꯥꯏꯗꯨꯅ ꯂꯣꯀꯦꯁꯣꯔꯒꯤ ꯅꯨꯄꯤ ꯑꯗꯨꯗꯤ ꯀꯤꯃꯟꯈꯤꯗꯨꯅ ꯐꯩꯖꯨꯞ ꯆꯤꯡꯈꯠꯇꯨꯅ ꯂꯩꯈ꯭ꯔꯦ꯫ ꯅꯥꯀꯜ ꯑꯃꯗꯅ ꯀꯝꯗꯧꯔꯤ ꯒꯣꯄꯥꯜꯁꯨ ꯑꯗꯨꯃꯉꯥꯏ꯫ ꯂꯣꯀꯦꯁꯣꯔꯗ ꯊꯣꯛꯂꯤꯕ ꯊꯧꯗꯣꯛ ꯑꯁꯤꯒ ꯆꯞ ꯃꯥꯟꯅꯅ ꯃꯍꯥꯛꯁꯨ ꯊꯣꯛꯂꯤꯕꯅꯤ꯫ ꯂꯣꯀꯦꯁꯣꯔꯗ ꯇꯧꯈꯤꯕ ꯑꯗꯨꯒꯨꯝꯅ ꯒꯣꯄꯥꯜꯗꯁꯨ ꯀꯅꯥꯒꯨꯝꯕ ꯑꯃꯅ ꯒꯣꯄꯥꯜꯕꯨ ꯍꯟꯖꯤꯟ ꯍꯟꯖꯤꯟ ꯀꯧꯔꯛꯄꯗꯨꯗ ꯒꯣꯄꯥꯜꯁꯨ ꯀꯅꯥ ꯑꯣꯏꯔꯕꯖꯥꯠꯅꯣ ꯍꯥꯏꯗꯨꯅ ꯃꯄꯥꯜꯗ ꯊꯣꯛꯂꯛꯏ꯫ ꯒꯣꯄꯥꯜꯅ ꯃꯄꯥꯜꯗ ꯊꯣꯛꯂꯛꯄ ꯃꯇꯝꯗꯗꯤ ꯅꯤꯃꯥꯏꯆꯥꯟ ꯂꯦꯞꯂꯒ ꯂꯩꯔꯝꯃꯤ꯫ ꯃꯇꯝ ꯑꯗꯨꯗ ꯅꯤꯃꯥꯏꯆꯥꯟꯅ ꯍꯩ ꯅꯐꯤ ꯂꯣꯏꯁꯜꯂꯨ ꯏꯕꯣ ꯍꯟꯗꯛꯀꯤꯁꯤꯗꯤ ꯁꯣꯏꯗꯕꯤꯅꯤ꯫ ꯂꯣꯀꯦꯁꯣꯔꯗꯣ ꯍꯧꯔꯨꯕꯅꯤ ꯃꯥ ꯌꯥꯔꯛꯇ꯭ꯔꯦ ꯅꯪꯒ ꯆꯠꯁꯤ ꯑꯩ ꯍꯟꯗꯛꯃꯨꯛꯇꯤ ꯑꯩ ꯌꯥꯎꯕꯅꯤꯅꯅꯦ ꯀꯔꯤ ꯑꯃꯇ ꯇꯧꯔꯣꯏꯁꯦ꯫ ꯑꯩꯅ ꯍꯥꯏꯒꯗꯧꯔꯤꯕ ꯃꯐꯝ ꯑꯁꯤꯗꯤ ꯅꯪꯒꯤ ꯅꯃꯪꯗ ꯐꯥꯎꯕ ꯃꯪꯕꯗ ꯐꯪꯂꯔꯣꯏꯗꯕ ꯄꯩꯁꯥꯅꯤ꯫ ꯑꯩ ꯂꯣꯏꯁꯜꯂꯨ ꯁꯅꯥ ꯂꯨꯄꯥ ꯗꯥꯏꯃꯟ ꯃꯅꯤ ꯃꯨꯛꯇ ꯃꯌꯥꯝ ꯑꯃ ꯌꯥꯎꯔꯤꯕ ꯆꯥꯎꯔꯕ ꯂꯩꯕꯥꯛꯅ ꯁꯥꯕ ꯆꯥꯎꯔꯕ ꯆꯐꯨ ꯑꯃꯒꯤ ꯃꯅꯨꯡꯗ ꯌꯥꯎꯔꯒ ꯂꯩꯔꯕꯅꯤꯅꯦ꯫ ꯍꯩ ꯂꯣꯏꯁꯜꯂꯨ ꯏꯕꯣ꯫ ꯑꯗꯨꯝꯅ ꯍꯥꯏꯔꯛꯄꯗ ꯒꯣꯄꯥꯜꯅ ꯑꯣꯖꯥ ꯃꯥꯏꯕ ꯑꯗꯨꯕꯨ ꯍꯦꯛꯇꯃꯛ ꯌꯥꯒꯗꯧꯔꯤꯕꯅꯦ ꯑꯩꯗꯤ ꯇꯟꯕꯨ ꯇꯜꯂꯦꯗ꯫ ꯍꯩ ꯇꯜꯂꯒꯅ ꯂꯩꯖꯍꯧꯔꯣ ꯅꯈꯣꯏ ꯑꯗꯨꯛ ꯍꯧꯔꯨꯒꯦꯒꯤ ꯑꯗꯨꯛ ꯂꯥꯛꯄꯒꯤ ꯋꯥꯅꯤ꯫ ꯑꯩ ꯆꯠꯂꯦ ꯃꯗꯨꯒꯤ ꯁꯅꯥ ꯃꯌꯥꯝꯗꯣ ꯅꯪꯅ ꯐꯪꯂꯕꯗꯤ ꯂꯣꯀꯦꯁꯣꯔꯅ ꯀꯜꯂꯛꯀꯗꯧꯔꯤꯕꯅꯤꯅꯦ꯫ ꯑꯗꯨꯝꯅ ꯍꯥꯏꯔꯛꯄꯗ ꯒꯣꯄꯥꯜꯅ ꯐꯔꯦ ꯑꯣꯖꯥ ꯉꯥꯏꯍꯥꯛꯇꯪ ꯂꯩꯕꯤꯔꯝꯃꯨ ꯑꯩ ꯀꯣꯝ ꯇꯧꯅꯅꯕ ꯈꯨꯠꯁꯨ ꯈꯨꯠꯂꯥꯏꯗꯣ ꯑꯃꯨꯛꯀ ꯂꯧꯊꯣꯛꯂꯨꯈꯤꯒꯦ꯫ ꯑꯗꯨꯝꯅ ꯍꯥꯏꯔꯛꯄꯗ ꯅꯤꯃꯥꯏꯆꯥꯟꯅ ꯍꯥꯏ ꯃꯗꯨꯒꯤ ꯃꯊꯧ ꯇꯥꯗ꯭ꯔꯦꯅꯦ ꯑꯩꯅ ꯍꯥꯏꯔꯤꯕꯁꯤꯗ ꯆꯠꯂꯨꯅꯕ ꯇꯧꯁꯤꯅꯦ꯫ ꯈꯨꯠꯁꯨ ꯈꯨꯠꯂꯥꯏ ꯄꯨꯝꯅꯃꯛ ꯑꯩꯅ ꯂꯣꯏꯅꯃꯛ ꯊꯣꯡꯒꯥꯜꯗ ꯊꯅꯝꯂꯕꯅꯤ ꯈꯔ ꯊꯨꯅ ꯆꯠꯈꯤꯅꯕ ꯇꯧꯁꯤ꯫ ꯍꯥꯏ ꯂꯣꯀꯦꯁꯣꯔꯗꯨ ꯑꯩꯅ ꯍꯥꯏꯐꯦꯠ ꯋꯥꯔꯤ ꯍꯧꯗꯣꯛꯂꯝꯕꯅꯤ ꯃꯥꯅꯒ ꯍꯥꯟꯅ ꯇꯧꯔꯝꯂꯕꯗꯤ ꯏꯕꯥꯅꯤ ꯃꯥꯡꯖꯒꯗꯧꯔꯤꯕꯅꯤꯅꯦ꯫ ꯀꯥꯟꯗꯦ ꯄꯔꯕ ꯂꯣꯏꯁꯜꯂꯣ ꯆꯠꯅꯕ ꯇꯧꯁꯤ꯫ ꯑꯗꯨꯝꯅ ꯍꯥꯏꯅꯔꯤꯉꯩ ꯒꯣꯄꯥꯜꯒꯤ ꯅꯨꯄꯤ ꯑꯗꯨ ꯊꯣꯔꯛꯂꯦ ꯑꯗꯨꯒ ꯒꯣꯄꯥꯜꯅ ꯋꯥꯔꯤ ꯁꯥꯔꯤꯕꯗꯨꯕꯨ ꯀꯅꯥꯅꯣ ꯍꯥꯏꯗꯨꯅ ꯌꯦꯡꯉꯤ꯫ ꯃꯇꯝ ꯑꯗꯨꯗ ꯒꯣꯄꯥꯜꯗꯤ ꯃꯇꯣꯝꯇꯅꯤ ꯉꯥꯡꯉꯒ ꯂꯩꯔꯝꯂꯤꯕꯁꯤ꯫ ꯃꯗꯨꯗ ꯒꯣꯄꯥꯜꯒꯤ ꯅꯨꯄꯤꯅ ꯇꯥꯔꯤꯕ꯭ꯔꯣ ꯍꯩ ꯀꯩꯅꯣ ꯅꯪꯅ ꯋꯥꯔꯤ ꯁꯥꯔꯤꯕꯗꯨꯕꯨ ꯀꯅꯥꯗꯅꯣ? ꯏꯍꯦ ꯑꯣꯖꯥ ꯅꯤꯃꯥꯏꯆꯥꯟꯒꯅꯤꯗꯅ ꯀꯔꯥꯏꯅꯣ ꯃꯥꯕꯨ? ꯒꯣꯄꯥꯜꯅ ꯁꯤꯗ ꯂꯩꯔꯤꯕꯁꯤꯕꯨ ꯎꯗ꯭ꯔꯕꯣ ꯅꯪꯕꯨ ꯍꯥꯏꯗꯨꯅ ꯈꯨꯗꯣꯝꯕꯤ ꯊꯤꯟꯕꯗꯗꯤ ꯒꯣꯄꯥꯜꯒꯤ ꯅꯨꯄꯤꯗꯣ ꯁ꯭ꯋꯥꯏ ꯂꯥꯎꯔꯤ꯫ ꯀꯅꯥꯁꯨ ꯂꯩꯇꯕ ꯃꯐꯝ ꯑꯗꯨꯗ ꯒꯣꯄꯥꯜꯅ ꯇꯧꯔꯤꯕꯗꯨꯗ ꯃꯇꯝ ꯑꯗꯨꯗ ꯒꯣꯄꯥꯜꯒꯤ ꯅꯨꯄꯤꯅ ꯂꯥꯛꯑꯣꯁꯤ ꯏꯃꯨꯡ ꯆꯪꯉꯁꯤ ꯂꯥꯛꯑꯣ ꯍꯥꯏꯗꯨꯅ ꯒꯣꯄꯥꯜꯕꯨ ꯏꯃꯨꯡꯗ ꯄꯔꯞ ꯂꯥꯛꯇꯨꯅ ꯆꯤꯡꯁꯤꯟꯈꯤ꯫ ꯒꯣꯄꯥꯜꯅ ꯀꯩꯗꯧꯔꯒꯦ ꯍꯥꯏꯗꯨꯅ ꯍꯪꯉꯤ꯫ ꯒꯣꯄꯥꯜꯒꯤ ꯅꯨꯄꯤꯅ ꯅꯍꯥꯟ ꯈꯨꯗꯣꯝꯕꯤ ꯊꯤꯜꯂꯤꯕꯗꯣ ꯀꯅꯥꯁꯨ ꯂꯩꯇꯦ ꯅꯪꯕꯨ ꯀꯔꯤꯃꯠꯇ ꯈꯟꯗ꯭ꯔꯕ꯭ꯔꯣ ꯍꯥꯏꯗꯨꯅ ꯍꯪꯂꯛꯏ꯫ ꯒꯣꯄꯥꯜꯅ ꯉꯥꯏꯈꯣ ꯑꯗꯨ ꯑꯣꯏꯔꯕꯗꯤ ꯍꯥꯏꯗꯨꯅ ꯃꯄꯥꯜꯗ ꯄꯔꯞ ꯊꯣꯛꯂꯛꯄꯗ ꯅꯤꯃꯥꯏꯆꯥꯟꯅ ꯍꯥꯏ ꯆꯠꯂꯁꯤ ꯂꯥꯛꯑꯣꯅꯦ ꯅꯪꯒꯤ ꯅꯨꯄꯤꯁꯤ ꯉꯥꯎꯔꯦꯅꯦ ꯏꯕꯨꯡꯉꯣ ꯍꯥꯏꯔꯛꯄꯗ ꯒꯣꯄꯥꯜꯅ ꯃꯇꯨꯡ ꯁꯠ ꯑꯣꯟꯊꯣꯛꯂꯒ ꯃꯀꯣꯛ ꯅꯣꯟꯊꯔꯒ ꯀꯔꯥꯡ ꯂꯤꯛꯇꯨꯅ ꯌꯦꯡꯂꯛꯄꯗꯗꯤ ꯒꯣꯄꯥꯜꯅ ꯉꯁꯥꯏꯗꯒꯤ ꯅꯤꯃꯥꯏꯆꯥꯟꯅꯤ ꯍꯥꯏꯔꯤꯕꯗꯨꯗꯤ ꯃꯈꯣꯏꯅ ꯍꯨꯟꯗꯣꯛꯂꯝꯕ ꯂꯥꯏ ꯐꯗꯤꯕꯤ ꯑꯗꯣ ꯑꯣꯏꯗꯨꯅ ꯂꯩꯔꯝꯂꯦ꯫ ꯂꯥꯏ ꯐꯗꯤꯕꯤ ꯑꯗꯨꯁꯨ ꯂꯩꯃꯥꯏꯗꯒꯤ ꯀꯥꯞ 2ꯃꯨꯛꯀꯤ ꯆꯥꯡ ꯋꯥꯡꯈꯠꯅ ꯄꯥꯏꯔꯒꯅꯤ ꯂꯩꯔꯝꯂꯤꯕꯁꯤ꯫ ꯃꯗꯨ ꯎꯕꯗ ꯒꯣꯄꯥꯜ ꯁ꯭ꯋꯥꯏ ꯂꯥꯎꯗꯨꯅ ꯕꯨꯗ꯭ꯔꯨꯡ ꯏꯃꯨꯡꯗ ꯆꯦꯟꯁꯤꯜꯂꯛꯏ ꯑꯗꯨꯒ ꯊꯣꯡ ꯑꯗꯣ ꯁꯠ ꯂꯣꯟꯁꯤꯟꯈ꯭ꯔꯦ꯫ ꯁꯣꯔ ꯃꯄꯤ ꯍꯣꯟꯗꯨꯅ ꯍꯥꯏ ꯅꯪꯅ ꯍꯥꯏꯕꯗꯨ ꯆꯨꯝꯃꯤꯍꯦ ꯑꯁꯤꯗꯤ ꯕꯨꯠꯅꯤꯅꯦꯍꯦ꯫ ꯑꯗꯨꯝꯅ ꯍꯥꯏꯔꯛꯄꯗ ꯅꯨꯄꯤ ꯑꯗꯨꯁꯨ ꯀꯤꯔꯗꯨꯅ ꯇꯨꯃꯤꯟꯅ ꯃꯈꯣꯏꯒꯤ ꯀꯥꯗ ꯂꯩꯔꯤ꯫ ꯑꯁꯨꯝꯅ ꯃꯇꯝ ꯑꯗꯨ ꯍꯧꯈ꯭ꯔꯦ꯫ ꯃꯊꯪꯒꯤ ꯑꯌꯨꯛꯅꯤ꯫ ꯂꯣꯀꯦꯁꯣꯔ ꯑꯃꯗꯤ ꯒꯣꯄꯥꯜ ꯑꯃꯥꯏꯕ ꯅꯤꯃꯥꯏꯆꯥꯟꯒꯤ ꯃꯅꯥꯛꯇ ꯂꯥꯛꯇꯨꯅ ꯉꯔꯥꯡ ꯑꯍꯤꯡ ꯃꯈꯣꯏ ꯑꯅꯤꯗ ꯊꯣꯛꯈꯤꯕ ꯊꯧꯗꯣꯛ ꯑꯗꯨꯒꯤ ꯃꯇꯥꯡꯗ ꯋꯥꯔꯤ ꯂꯤꯗꯨꯅ ꯇꯝꯃꯤ꯫ ꯃꯇꯝ ꯑꯗꯨꯗ ꯅꯤꯃꯥꯏꯆꯥꯟꯅ ꯑꯗꯨ ꯑꯣꯏꯔꯕꯗꯤ ꯑꯩꯈꯣꯏ ꯑꯍꯨꯝ ꯄꯨꯂꯞ ꯆꯠꯇꯨꯅ ꯅꯈꯣꯏꯅ ꯍꯥꯏꯔꯤꯕ ꯃꯐꯝ ꯑꯗꯨꯗ ꯌꯧꯁꯤꯜꯂꯨꯔꯕ ꯃꯇꯨꯡ ꯑꯍꯤꯡ ꯂꯦꯛꯇꯕꯤꯗ ꯌꯥꯝꯅ ꯊꯨꯅ ꯑꯃꯨꯛ ꯍꯜꯂꯛꯁꯤ ꯑꯗꯨꯒ ꯇꯔꯪ ꯑꯃꯗꯤ ꯂꯥꯏ ꯐꯗꯤꯕꯤ ꯑꯗꯣ ꯃꯩ ꯊꯥꯗꯣꯛꯂꯨꯁꯤ
नत्रबदि याररोय मफम मदो अमाइबगे मोंगफमनी कुइरा कुइरागा सुमसुम साथीबि हेलकदौरिबनी अदुना मागी पोलम चलम सिंगदो लोइनमक मै थादुलुसी अदुगा नखोइना याइंग सुखर पोरकदबनी मदुना नखोइना लौखिबा सना अदुगी ममल हलमगदौरिबनी अदुमना हाइबदगी लोकेश्वर अमति गोपालना निमाइचाना हारिबा पोलम चलम मदुगा लोइनना मखोइना सना लौथुखिबा जगा अदुदा लाक्ले मसिगी मतुंग निमाइचाना तौदुना सना लौथुखिबा जगा अदुदा लेरंबा फिरोन लाइरी पुनमक मै थादोखी अदुगा लालातोन अमदा फजना हाबलगा मखोइना पुरखिबा येंगंगदो कथोकले लेवा मंत्र कयागा लोइनना अदुगा लेबाक अमुक खोचनदुना फुमजिलनबा मतुंगदा मयुम लोमदा हलखी मसिगी मतुंगदगिदी अमुक हन्ना लोकेश्वर अमति गोपाल दो असिगुम्बा सनालुपा थीबगी थबक अमुक हन्ना तौखिद्रे अदुगा मखोइना फंखिबा खरा अदुना कारबार तौदुना मखोइ चाउबदी चाउथोकनखी वारी असी मतंग असिदा लोइसनजरी आइना वारी असी पाथोकचरप मतमदा सोइखेलान खिबिक ताबिरिबसिंगना पुक्चल चाउना ngapiगनी मयामबु अरोइबदा अमुक्का हन्ना खुरुमजरी।